ꯑꯍꯥꯟꯕꯗ ꯃꯔꯨꯑꯣꯏꯕ ꯄꯥꯎ꯫ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕꯁꯤꯡꯅ ꯃꯅꯤꯄꯨꯔꯒꯤ ꯉꯝꯈꯩꯗ ꯂꯥꯟꯁꯤꯜꯂꯛꯇꯨꯅ ꯌꯨꯝ ꯀꯩ, ꯀꯩꯊꯦꯜ ꯁꯪꯅꯆꯤꯡꯕ ꯇꯨꯝꯅ ꯃꯩ ꯊꯥꯕꯒꯤ ꯊꯕꯛ ꯆꯠꯊꯔꯛꯈ꯭ꯔꯦ꯫ ꯑꯃꯗꯤ ꯀꯥꯝꯖꯣꯡ ꯑꯃꯗꯤ ꯎꯈ꯭ꯔꯨꯜ ꯗꯤꯁꯇ꯭ꯔꯤꯛ ꯑꯁꯤ ꯃꯅꯤꯄꯨꯔ ꯁ꯭ꯇꯦꯠ ꯑꯃꯗꯤ ꯏꯟꯗꯤꯌꯟ ꯌꯨꯅꯤꯌꯟꯒꯤ ꯁꯔꯨꯛ ꯑꯃ ꯅꯠꯇ꯭ꯔꯕ꯭ꯔꯥ ꯍꯥꯏꯅ ꯀꯣꯀꯣꯃꯤꯅ ꯋꯥꯍꯪ ꯍꯪꯂꯛꯂꯤ꯫ ꯑꯃꯗꯤ ꯕꯤꯃꯣꯜꯗ ꯌꯨꯝꯐꯝ ꯌꯥꯎꯗꯕ ꯃꯔꯥꯜꯁꯤꯡ ꯃꯤꯑꯣꯏ ꯈꯔꯅ ꯊꯥꯡꯖꯤꯜꯂꯦ ꯍꯥꯏꯅ MPCCꯒꯤ ꯖꯦꯅꯔꯦꯜ ꯁꯦꯀ꯭ꯔꯦꯇꯔꯤ ꯁꯦꯔꯥꯝ ꯅꯦꯀꯦꯟꯅ ꯐꯣꯡꯗꯣꯛꯈ꯭ꯔꯦ꯫ ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯌꯥꯝꯗ ꯄꯥꯎ ꯃꯆꯥ ꯈꯥꯏꯅ ꯄꯤꯖꯔꯤ꯫ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕꯁꯤꯡꯅ ꯃꯅꯤꯄꯨꯔꯒꯤ ꯉꯝꯈꯩꯗ ꯂꯥꯟꯁꯤꯜꯂꯛꯇꯨꯅ ꯌꯨꯝ, ꯀꯩꯊꯦꯜ ꯁꯪꯅꯆꯤꯡꯕ ꯇꯨꯝꯅ ꯃꯩ ꯊꯥꯕꯒꯤ ꯊꯕꯛ ꯆꯠꯊꯔꯛꯈ꯭ꯔꯦ꯫ ꯏꯟꯗꯣ ꯃ꯭ꯌꯥꯟꯃꯥꯔ ꯕꯣꯔꯗꯔꯗ ꯂꯩꯔꯤꯕ ꯀꯥꯝꯖꯣꯡ ꯗꯤꯁꯇ꯭ꯔꯤꯛꯀꯤ ꯅꯝꯂꯤ, ꯋꯥꯡꯂꯤ ꯑꯃꯁꯨꯡ ꯆꯣꯔꯣ ꯚꯤꯂꯦꯖꯇ KNBD ꯆꯤꯡꯅꯕ, ꯉꯥꯛꯄꯤꯒꯅꯤ, KNABD ꯆꯤꯡꯅꯕꯁꯤꯡꯅ ꯉꯁꯤ ꯑꯌꯨꯛ ꯑꯉꯟꯕꯗ ꯌꯨꯝ ꯀꯩ ꯀꯩꯊꯦꯜ ꯁꯪ ꯌꯥꯎꯅ ꯃꯩ ꯊꯥꯕꯒꯤ ꯊꯕꯛ ꯆꯠꯊꯔꯛꯈ꯭ꯔꯦ꯫ ꯌꯨꯝ ꯃꯩ ꯊꯥꯕꯒꯤ ꯊꯧꯑꯣꯡ ꯆꯠꯊꯔꯛꯄꯗ ꯈꯨꯟꯖꯥ ꯃꯤꯌꯥꯝꯁꯤꯡ ꯎꯃꯪꯗ ꯆꯪꯁꯤꯟꯗꯨꯅ ꯂꯣꯠꯅꯈꯤ꯫ ꯄꯟꯕ ꯌꯥꯏ, ꯍꯧꯈꯤꯕ ꯐꯦꯕ꯭ꯔꯨꯋꯥꯔꯤ ꯊꯥꯒꯤ ꯅꯥꯒꯥ ꯐꯨꯔꯨꯞꯀꯤ ꯇꯥꯡꯈꯨꯜꯁꯤꯡ ꯑꯃꯗꯤ ꯀꯨꯀꯤꯁꯤꯡꯒꯤ ꯃꯔꯛꯇ ꯂꯦꯞꯇꯅ ꯄꯥꯝꯗꯕ ꯊꯧꯗꯣꯛꯁꯤꯡ ꯊꯣꯛꯇꯨꯅ ꯂꯥꯛꯂꯤ꯫ ꯑꯃꯔꯣꯝꯗ, ꯀꯥꯝꯖꯣꯡ ꯗꯤꯁꯇ꯭ꯔꯤꯛꯀꯤ ꯃꯐꯝꯁꯤꯡꯗ ꯃꯤꯇꯣꯞ ꯀꯌꯥ ꯆꯪꯁꯤꯜꯂꯛꯇꯨꯅ ꯂꯩꯔꯦ ꯍꯥꯏꯅ ꯀꯟꯁꯔꯟ MLAꯁꯤꯡꯅ ꯍꯥꯌꯔ ꯑꯣꯊꯣꯔꯤꯇꯤꯁꯤꯡꯗ ꯋꯥꯀꯠ ꯆꯦꯁꯤꯡ ꯄꯤꯁꯤꯟꯈꯤꯕ ꯂꯩꯈ꯭ꯔꯦ ꯍꯥꯏꯔꯤ꯫ ꯀꯥꯝꯖꯣꯡ ꯑꯃꯗꯤ ꯎꯈ꯭ꯔꯨꯜ ꯗꯤꯁꯇ꯭ꯔꯤꯛ ꯑꯁꯤ ꯃꯅꯤꯄꯨꯔ ꯁ꯭ꯇꯦꯠ ꯑꯃꯗꯤ ꯏꯟꯗꯤꯌꯟ ꯌꯨꯅꯤꯌꯟꯒꯤ ꯁꯔꯨꯛ ꯑꯃ ꯅꯠꯇꯕ꯭ꯔꯥ ꯍꯥꯏꯅ ꯀꯣꯀꯣꯃꯤꯅ ꯋꯥꯍꯪ ꯍꯪꯂꯛꯂꯤ꯫ ꯀꯣꯀꯣꯃꯤꯒꯤ IPR sub committee convener ꯐꯤꯖꯝ ꯁ꯭ꯌꯥꯝꯆꯥꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯍꯧꯈꯤꯕ ꯐꯦꯕ꯭ꯔꯨꯋꯥꯔꯤ ꯊꯥꯗꯒꯤ ꯀꯨꯀꯤ ꯅꯥꯔꯀꯣ ꯇꯦꯔꯣꯔꯤꯁꯠꯁꯤꯡꯅ ꯏꯝꯐꯥꯜ ꯎꯈ꯭ꯔꯨꯜ ꯍꯥꯏꯋꯦ, ꯅꯦꯁꯅꯦꯜ ꯍꯥꯏꯋꯦ 102ꯒꯤ ꯂꯤꯇꯥꯟꯗ ꯃꯤꯆꯝ ꯃꯤꯌꯥꯝꯒꯤ ꯌꯨꯝ ꯀꯩ ꯃꯩ ꯊꯥꯕ ꯑꯃꯗꯤ ꯂꯟ ꯊꯨꯝ ꯀꯌꯥ ꯃꯥꯡ ꯇꯥꯛꯍꯟꯈꯤꯕꯒꯤ ꯊꯧꯗꯣꯛ ꯂꯩꯈ꯭ꯔꯦ꯫ ꯃꯁꯤꯒꯤ ꯃꯈꯥ ꯆꯠꯊꯔꯛꯄꯗ ꯍꯧꯈꯤꯕ ꯑꯦꯄ꯭ꯔꯤꯜꯒꯤ ꯇꯥꯔꯤꯛ 19ꯗ ꯏꯝꯐꯥꯜ ꯎꯈ꯭ꯔꯨꯜ ꯂꯝꯕꯤꯒꯤ ꯂꯩꯉꯥꯡ ꯆꯤꯡ ꯑꯃꯗꯤ ꯇꯤ.ꯑꯦꯝ. ꯀꯁꯣꯝꯗ ꯆꯤꯟ ꯀꯨꯀꯤ ꯅꯥꯔꯀꯣ ꯇꯦꯔꯣꯔꯤꯁꯠꯁꯤꯡꯅ ꯑꯇꯝꯅꯅ ꯑꯦꯝꯕꯨꯁ ꯆꯠꯊꯔꯛꯇꯨꯅ ꯃꯤꯑꯣꯏ ꯑꯅꯤꯒꯤ ꯄꯨꯟꯁꯤ ꯃꯥꯡꯍꯟꯈ꯭ꯔꯦ ꯑꯃꯗꯤ ꯃꯤꯑꯣꯏ ꯑꯍꯨꯝꯅ ꯑꯁꯣꯛ ꯑꯄꯟ ꯅꯪꯍꯟꯈꯤ꯫ ꯊꯣꯛꯈꯤꯕ ꯊꯧꯗꯣꯛ ꯑꯁꯤꯗꯒꯤ ꯉꯁꯤ ꯐꯥꯎꯕ ꯂꯝꯕꯤ ꯑꯁꯤꯗ ꯃꯅꯤꯡ ꯇꯝꯅ ꯃꯤꯌꯥꯝꯅ ꯆꯠꯊꯣꯛ ꯆꯠꯁꯤꯟ ꯇꯧꯕ ꯍꯧꯖꯤꯛꯁꯨ ꯉꯝꯗ꯭ꯔꯤ꯫ ꯉꯁꯤ ꯉꯁꯤꯃꯛꯁꯨ ꯎꯈ꯭ꯔꯨꯜ ꯗꯤꯁꯇ꯭ꯔꯤꯛ ꯑꯃꯗꯤ ꯀꯥꯝꯖꯣꯡ ꯗꯤꯁꯇ꯭ꯔꯤꯛꯀꯤ ꯃꯐꯝꯁꯤꯡꯗ ꯃꯤꯆꯝ ꯃꯤꯌꯥꯝꯒꯤ ꯌꯨꯝ ꯃꯩ ꯊꯥꯕ ꯑꯃꯗꯤ ꯃꯤꯆꯝ ꯃꯤꯌꯥꯝꯗ ꯑꯣꯟꯁꯤꯟꯗꯨꯅ ꯅꯣꯡꯃꯩ ꯀꯥꯞꯁꯤꯟꯗꯨꯅ ꯍꯥꯠꯅꯕ ꯍꯣꯠꯅꯔꯛꯄ ꯂꯦꯞꯇ꯭ꯔꯤ꯫ ꯌꯥꯝꯅ ꯂꯥꯏꯕꯛ ꯊꯤꯕꯗꯤ ꯊꯧꯗꯣꯛ ꯑꯃꯅ ꯃꯅꯤꯄꯨꯔ ꯑꯃꯗꯤ ꯏꯟꯗꯤꯌꯥ ꯂꯩꯉꯥꯛꯅ ꯉꯁꯤ ꯀꯥꯝꯖꯣꯡ ꯗꯤꯁꯇ꯭ꯔꯤꯛꯀꯤ ꯅꯝꯂꯤ, ꯋꯥꯡꯂꯤ ꯑꯃꯗꯤ ꯆꯣꯔꯣ ꯚꯤꯂꯦꯖꯇ ꯃ꯭ꯌꯥꯟꯃꯥꯔꯗ ꯈꯨꯠꯂꯤꯡꯕ ꯃ꯭ꯌꯥꯟꯃꯥꯔ ꯒꯚꯔꯟꯃꯦꯟꯠꯀ ꯑꯀꯟꯕ ꯂꯥꯟ ꯀꯥꯞꯅꯔꯤꯕ PDF ꯑꯃꯗꯤ KNA-Bꯅ ꯃꯅꯤꯡ ꯇꯝꯅ ꯃꯅꯤꯄꯨꯔ ꯑꯃꯗꯤ ꯏꯟꯗꯤꯌꯥꯒꯤ ꯉꯝꯈꯩꯗ ꯂꯥꯟꯁꯤꯜꯂꯛꯇꯨꯅ ꯃꯤꯆꯝꯁꯤꯡꯒꯤ ꯌꯨꯝ ꯀꯩ ꯂꯟ ꯊꯨꯝ ꯑꯃꯗꯤ ꯃꯐꯝ ꯑꯗꯨꯒꯤ ꯃꯤꯌꯥꯝꯒꯤ ꯁꯦꯟꯃꯤꯠꯂꯣꯟꯒꯤ ꯗꯃꯛꯇ ꯂꯩꯔꯤꯕ ꯀꯩꯊꯦꯜ ꯁꯪ ꯐꯥꯎꯕ ꯌꯥꯎꯅ ꯐꯣꯡꯅ ꯇꯨꯝꯅ ꯃꯩ ꯊꯥꯗꯣꯛꯈꯤꯕ ꯑꯁꯤ ꯀꯣꯀꯣꯃꯤꯅ ꯌꯥꯝꯅ ꯍꯛꯆꯤꯟꯅ ꯂꯧꯕꯒ ꯂꯣꯏꯅꯅ ꯑꯀꯟꯕ ꯃꯑꯣꯡꯗ ꯀꯟꯗꯦꯝ ꯇꯧꯏ꯫ ꯃꯅꯤꯄꯨꯔꯒꯤ ꯉꯝꯈꯩ ꯃꯅꯨꯡꯗ ꯃꯤꯔꯩꯕꯥꯛꯀꯤ ꯇꯦꯔꯣꯔꯤꯁꯠꯁꯤꯡꯅ ꯆꯪꯁꯤꯜꯂꯛꯇꯨꯅ ꯃꯤꯆꯝ ꯃꯤꯌꯥꯝꯒꯤ ꯂꯟ ꯊꯨꯝ ꯑꯃꯗꯤ ꯃꯤꯌꯥꯝꯕꯨ ꯍꯥꯠꯅꯅꯕ ꯍꯣꯠꯅꯔꯛꯄꯁꯤ ꯑꯁꯥꯝ ꯔꯥꯏꯐꯜ ꯑꯃꯗꯤ ꯏꯟꯗꯤꯌꯟ ꯑꯥꯔꯃꯤꯁꯤꯡꯅ ꯏꯟꯁꯤꯜꯂꯒ ꯊꯑꯣꯏꯅ ꯇꯧꯍꯜꯂꯦ ꯍꯥꯏꯕꯁꯤ ꯉꯁꯤꯒꯤ ꯊꯧꯗꯣꯛ ꯑꯁꯤꯅ ꯍꯦꯟꯅ ꯃꯌꯦꯛ ꯂꯥꯔꯕ ꯈꯨꯗꯝ ꯑꯃ ꯑꯣꯏꯍꯜꯂꯦ꯫ ꯏꯟꯗꯤꯌꯥ ꯃꯁꯥꯃꯛꯀꯤ ꯁꯤꯇꯤꯖꯟꯁꯤꯡꯕꯨ ꯃ꯭ꯌꯥꯟꯃꯥꯔ ꯕꯦꯁ ꯇꯦꯔꯣꯔꯤꯁꯠꯁꯤꯡꯅ ꯐꯣꯡꯅ ꯂꯥꯟꯗꯥꯕ ꯐꯥꯎꯕꯗ ꯇꯨꯃꯤꯟꯅ ꯌꯦꯡꯗꯨꯅ ꯂꯩꯔꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯃꯤꯠ ꯁꯥꯍꯅ ꯀꯥꯁꯃꯤꯔꯒꯤ ꯄꯍꯜꯒꯥꯝ ꯑꯦꯇꯦꯛꯇ ꯇꯧꯔꯛꯈꯤꯕ ꯑꯗꯨꯒꯤꯗꯃꯛꯇ ꯑꯣꯄꯔꯦꯁꯟ ꯁꯤꯟꯗꯨꯔ ꯍꯥꯏꯅ ꯃꯤꯡꯊꯣꯟꯗꯨꯅ ꯃꯥꯂꯦꯝꯗ ꯃꯁꯛ ꯊꯣꯛꯅ ꯂꯃꯟ ꯈꯨꯝꯈꯤ꯫ ꯑꯗꯨꯕꯨ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯀꯥꯝꯖꯣꯡ ꯑꯃꯗꯤ ꯎꯈ꯭ꯔꯨꯜ ꯗꯤꯁꯇ꯭ꯔꯤꯛꯇ ꯍꯧꯖꯤꯛ ꯍꯧꯖꯤꯛ ꯆꯠꯊꯔꯤꯕ ꯑꯐꯣꯡꯕ ꯃꯈꯜꯒꯤ ꯑꯦꯛꯁꯇꯔꯅꯦꯜ ꯑꯦꯒ꯭ꯔꯦꯁꯟꯒꯤ ꯇꯦꯔꯣꯔꯤꯁꯠꯀꯤ ꯑꯦꯇꯦꯛ ꯑꯁꯤꯗꯤ ꯀꯔꯝꯕ ꯃꯈꯜꯒꯤ ꯑꯣꯄꯔꯦꯁꯟꯅ ꯄꯥꯎꯈꯨꯝ ꯄꯤꯒꯅꯤ ꯍꯥꯏꯕ ꯋꯥꯍꯪ ꯍꯪꯂꯛꯂꯤ꯫ ꯂꯣꯏꯅꯅ ꯃꯅꯤꯄꯨꯔ ꯑꯃꯗꯤ ꯏꯟꯗꯤꯌꯥ ꯂꯩꯉꯥꯛꯅ ꯃ꯭ꯌꯥꯟꯃꯥꯔꯗꯒꯤ ꯆꯪꯂꯛꯂꯤꯕ ꯇꯦꯔꯣꯔꯤꯁꯠꯁꯤꯡ ꯑꯁꯤ ꯈꯨꯗꯛꯇ ꯇꯛꯊꯣꯛꯅꯕ ꯊꯕꯛ ꯄꯥꯏꯈꯠꯀꯗꯕꯅꯤ ꯑꯃꯗꯤ ꯃꯈꯥ ꯇꯥꯅ ꯑꯁꯨꯝ ꯆꯠꯊꯍꯜꯂꯕꯗꯤ ꯃꯁꯤ ꯈꯨꯗꯤꯡꯃꯛꯀꯤ ꯇꯦꯛꯆꯥꯛ ꯃꯅꯤꯄꯨꯔ ꯑꯃꯗꯤ ꯏꯟꯗꯤꯌꯥ ꯂꯩꯉꯥꯛꯅ ꯄꯨꯒꯗꯕꯅꯤ ꯍꯥꯏꯅ ꯆꯦꯔꯣꯜ ꯑꯁꯤꯗ ꯃꯈꯥ ꯇꯥꯔꯤ꯫ MP ꯕꯤꯃꯣꯜꯗ ꯌꯨꯝꯐꯝ ꯌꯥꯎꯗꯕ ꯃꯔꯥꯜꯁꯤꯡ ꯃꯤꯑꯣꯏ ꯈꯔꯅ ꯊꯪꯖꯤꯜꯂꯦ ꯍꯥꯏꯅ MPCCꯒꯤ ꯖꯦꯅꯔꯦꯜ ꯁꯦꯀ꯭ꯔꯦꯇꯔꯤ ꯁꯦꯔꯥꯝ ꯅꯦꯀꯦꯟꯅ ꯐꯣꯡꯗꯣꯛꯈ꯭ꯔꯦ꯫ ꯀꯣꯡꯒ꯭ꯔꯦꯁ ꯚꯕꯟꯗ ꯉꯁꯤ ꯄꯥꯡꯊꯣꯛꯈꯤꯕ ꯄꯥꯎꯃꯤꯁꯤꯡꯒ ꯎꯅꯕ ꯃꯤꯐꯝ ꯑꯃꯗ ꯃꯍꯥꯛꯅ ꯃꯈꯥ ꯇꯥꯅ ꯍꯥꯏꯈꯤꯕꯗ, ꯍꯧꯈꯤꯕ ꯇꯥꯔꯤꯛ 2ꯗ ꯑꯝꯕꯥꯅ ꯁꯤꯟꯗꯨꯅ ꯄꯥꯡꯊꯣꯛꯈꯤꯕ NRCꯒꯤ ꯁꯦꯟꯁꯤꯇꯥꯏꯖꯦꯁꯟ ꯄ꯭ꯔꯣꯒ꯭ꯔꯥꯝꯗ MPꯅ ꯐꯣꯡꯗꯣꯛꯈꯤꯕ ꯋꯥꯐꯝꯗ ꯌꯨꯝꯐꯝ ꯌꯥꯎꯗꯕ ꯃꯔꯥꯜ ꯊꯪꯖꯤꯟꯕ ꯌꯥꯅꯤꯡꯗꯦ꯫ MPꯅ ꯍꯥꯏꯈꯤꯕꯗꯨꯗꯤ ꯀꯨꯝꯖꯥ 1954ꯗ ꯄꯥꯡꯊꯣꯛꯈꯤꯕ NRCꯒꯤ ꯗꯣꯀꯨꯃꯦꯟ ꯂꯩꯇꯦ ꯍꯥꯏꯅ ꯗꯤꯔꯦꯛꯇꯣꯔꯦꯠ ꯑꯣꯐ ꯁꯦꯟꯁꯁ ꯑꯣꯄꯔꯦꯁꯟꯅ RTI ꯑꯃꯒꯤ ꯄꯥꯎꯈꯨꯝ ꯑꯣꯏꯅ ꯄꯤꯔꯛꯂꯦ ꯍꯥꯏꯕꯅꯤ꯫ ꯑꯃꯔꯣꯝꯗ, ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯅ ꯃꯃꯥꯡ ꯆꯍꯤꯒꯤ ꯃꯦ ꯊꯥꯗ ꯄꯤꯔꯛꯄ RTIꯒꯤ ꯄꯥꯎꯈꯨꯝ ꯑꯃꯗꯅ ꯀꯨꯝꯖꯥ 1954ꯗ NRC ꯇꯧꯈꯤꯗꯦ ꯍꯥꯏꯕꯅꯤ ꯍꯥꯏꯅ ꯐꯣꯡꯗꯣꯔꯛꯈꯤ꯫ ꯃꯅꯤꯄꯨꯔꯒꯤ ꯍꯧꯖꯤꯛ ꯂꯩꯔꯤꯕ ꯆꯔꯥꯡꯅꯕ, ꯂꯥꯡꯇꯛꯅꯕ, ꯑꯗꯨꯒ ꯍꯧꯈꯤꯕ 2023ꯗꯒꯤꯅ ꯆꯍꯤ 3 ꯑꯁꯤ ꯉꯁꯤꯐꯥꯎꯗ ꯑꯩꯈꯣꯏꯒꯤ ꯃꯇꯤꯛ ꯆꯥꯕ ꯒꯚꯔꯟꯃꯦꯟꯠꯀꯤ ꯆꯞ ꯆꯥꯕ ꯊꯕꯛ ꯑꯃꯠꯇ ꯄꯥꯏꯈꯠꯂꯛꯇꯕꯗꯒꯤ ꯆꯔꯥꯡꯅꯕꯁꯦ ꯑꯗꯨꯝ ꯁꯁꯇꯦꯟ ꯇꯧꯔꯒ ꯂꯩꯕ꯫ ꯑꯗꯨꯒ ꯍꯧꯖꯤꯛ ꯇꯁꯦꯡꯅ ꯍꯥꯏꯔꯕꯗ ꯒꯚꯔꯟꯃꯦꯟꯠ ꯋꯤꯗꯥꯎꯠ ꯒꯚꯔꯅꯦꯟꯁ ꯍꯥꯏꯕꯗꯨꯅꯤ ꯍꯧꯈꯤꯕ ꯆꯍꯤ 3ꯁꯤꯗ ꯂꯩꯔꯤꯕꯁꯦ꯫ ꯑꯗꯨꯅ ꯁꯤꯒꯨꯝꯕ ꯌꯥꯝꯅ ꯆꯔꯥꯡꯅꯕ ꯃꯇꯝ ꯑꯁꯤꯗ ꯃꯔꯨꯑꯣꯏꯅ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ, ꯑꯗꯒꯤ ꯏꯟꯗꯤꯕꯤꯖꯨꯋꯦꯜ ꯒ꯭ꯔꯨꯞꯁꯤꯡ, ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ ꯃꯌꯥꯝꯁꯤꯅ ꯃꯁꯥ ꯃꯁꯥꯒꯤ ꯑꯣꯏꯕ ꯊꯧꯗꯥꯡ ꯌꯥꯗꯅ ꯂꯩꯕꯥꯛꯁꯤꯗ ꯇꯣꯉꯥꯟ ꯇꯣꯉꯥꯟꯕ ꯏꯁꯨꯁꯤꯡꯗ ꯑꯩꯈꯣꯏ ꯄꯥꯔꯇꯤꯁꯤꯄꯦꯠ ꯇꯧꯕ ꯁꯤ ꯑꯩꯈꯣꯏ ꯑꯗꯨꯝ ꯊꯦꯡꯅꯖꯩ꯫ ꯑꯗꯨꯒ ꯃꯔꯨꯑꯣꯏꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯂꯧꯔꯤꯕ ꯊꯧꯗꯥꯡ ꯑꯁꯦ ꯑꯩꯈꯣꯏꯒꯤ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯗꯨꯝ ꯑꯦꯛꯅꯣꯂꯦꯖ ꯇꯧꯏ ꯑꯃꯗꯤ ꯑꯦꯄ꯭ꯔꯤꯁꯤꯌꯦꯠ ꯇꯧꯖꯩ꯫ ꯍꯧꯈꯤꯕ ꯃꯦꯒꯤ ꯇꯥꯔꯤꯛ 2ꯗ MFDCꯗ ꯄꯥꯡꯊꯣꯛꯄ ꯑꯩꯈꯣꯏꯒꯤ ꯁꯦꯟꯁꯤꯇꯥꯏꯖꯦꯁꯟ ꯑꯣꯟ NRC ꯍꯥꯏꯕ ꯊꯧꯔꯝ ꯑꯃꯗ ꯑꯣꯅꯔꯦꯕꯜ MP doctor Bimol ꯑꯀꯣꯏꯖꯝꯅ ꯊꯝꯈꯤꯕ ꯃꯥꯒꯤ ꯁ꯭ꯄꯤꯆꯇꯣ, ꯃꯗꯨꯗ ꯌꯥꯎꯔꯤꯕ ꯀꯟꯇꯦꯟꯠꯁ ꯈꯔ ꯑꯩ ꯉꯁꯤ ꯃꯌꯥꯝꯗ ꯑꯗꯨꯝ ꯕ꯭ꯔꯤꯐꯇ ꯊꯝꯖꯒꯦ꯫ ꯑꯗꯨꯒ ꯁꯤꯒꯤ ꯂꯩꯔꯤꯕ ꯃꯥꯒꯤ ꯁ꯭ꯄꯤꯆꯇꯨꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯥꯏꯀꯩꯗꯒꯤ ꯈꯔ ꯔꯤꯌꯦꯛꯁꯟ ꯇꯧꯔꯛꯈꯤꯕ ꯑꯗꯨꯒꯨꯝꯕ ꯋꯥꯐꯝꯗꯨꯗꯁꯨ ꯈꯤꯇꯪ ꯀ꯭ꯂꯦꯔꯤꯐꯤꯀꯦꯁꯟ ꯇꯧꯖꯕꯒꯤ ꯇꯥꯟꯖꯥꯗꯨꯁꯨ ꯂꯧꯖꯒꯦ꯫ ꯁꯤꯒꯨꯝꯕ ꯋꯥꯔꯛꯁꯣꯞꯁꯤꯗ ꯗꯥꯛꯇꯔ ꯕꯤꯃꯣꯜ ꯑꯀꯣꯏꯖꯝ, ꯑꯣꯅꯔꯦꯕꯜ MPꯅ ꯃꯥꯁꯦ ꯑꯦꯖ ꯑꯦ ꯑꯦꯀꯥꯗꯃꯤꯁꯤꯌꯥꯟ ꯑꯃ ꯑꯣꯏꯅ, ꯑꯗꯨꯒ ꯔꯤꯁꯣꯔꯁ ꯄꯥꯔꯁꯟ ꯑꯃ ꯑꯣꯏꯅ ꯄꯥꯔꯇꯤꯁꯤꯄꯦꯠ ꯇꯧꯈꯤꯕꯅꯤ꯫ ꯑꯗꯨꯒ ꯑꯣꯅꯔꯦꯕꯜ MPꯅ ꯊꯝꯕꯤꯈꯤꯕ ꯋꯥꯐꯝꯗ ꯌꯥꯝꯅ ꯃꯔꯨ ꯑꯣꯏꯕꯁꯦ, ꯑꯩꯈꯣꯏ ꯍꯧꯖꯤꯛ 1951ꯗ ꯃꯅꯤꯄꯨꯔꯗ NRC ꯇꯧꯈꯤꯕꯒꯤ, NRCꯒꯤ ꯔꯤꯄꯣꯔꯠꯁꯤ ꯂꯩꯕ꯭ꯔꯥ ꯂꯩꯇꯕ꯭ꯔꯥ ꯍꯥꯏꯕꯒꯤ ꯀꯣꯏꯁꯟ ꯑꯃꯈꯛ ꯃꯥꯒꯤ ꯁ꯭ꯄꯤꯆꯇꯨꯗ ꯄꯨꯊꯣꯛꯈꯤ꯫ ꯃꯔꯨꯑꯣꯏꯅ ꯑꯩꯈꯣꯏꯒꯤ NRCꯁꯤ 1951ꯗ ꯇꯧꯈꯤꯕ꯭ꯔꯥ ꯇꯧꯈꯤꯗꯕ꯭ꯔꯥ ꯍꯥꯏꯕꯒꯤ RTIꯒꯤ ꯑꯦꯄ꯭ꯂꯤꯀꯦꯁꯟ ꯑꯅꯤꯒꯤ ꯔꯤꯄ꯭ꯂꯥꯏꯗꯤ ꯃꯔꯤ ꯂꯩꯅꯕ ꯀꯟꯁꯔꯟ ꯗꯤꯄꯥꯔꯠꯃꯦꯟꯠꯁꯤꯡꯗꯒꯤ ꯍꯧꯖꯤꯛ ꯐꯥꯎꯕꯗ ꯁꯣ ꯐꯥꯔ ꯑꯩꯈꯣꯏꯅ ꯅꯣꯂꯦꯖꯇ ꯐꯪꯖꯩ꯫ ꯂꯩꯍꯥꯎꯊꯥꯕꯝ ꯁꯔꯠꯆꯟꯗ꯭ꯔ ꯁꯔꯃꯅ RTI application ꯑꯃ ꯊꯥꯔꯒ 2015ꯒꯤ ꯑꯣꯛꯇꯣꯕꯔꯒꯤ 12ꯇ ꯀꯟꯁꯔꯟ ꯗꯤꯄꯥꯔꯠꯃꯦꯟꯠꯇꯒꯤ ꯂꯥꯛꯈꯤꯕ ꯔꯤꯄ꯭ꯂꯥꯏꯗꯨꯒꯤ ꯃꯇꯨꯡ ꯏꯟꯅ NRCꯒꯤ ꯗꯣꯀꯨꯃꯦꯟꯠ, 1951ꯒꯤ NRCꯒꯤ ꯗꯣꯀꯨꯃꯦꯟꯠꯁꯦ ꯂꯩꯇꯦ ꯍꯥꯏꯕ ꯑꯃ, ꯑꯗꯨꯃꯥꯏꯅ ꯇꯧꯗꯅ ꯃꯥꯒꯤ RTIꯒꯤ ꯔꯤꯄ꯭ꯂꯥꯏꯁꯤꯗ ꯆꯞ ꯆꯥꯅ ꯌꯥꯎꯏ ꯍꯥꯏꯇꯥꯔꯦ꯫ 51ꯗ ꯃꯅꯤꯄꯨꯔꯒꯤ NRC conduct ꯇꯧꯈꯤꯕ꯭ꯔꯥ ꯇꯧꯗꯕ꯭ꯔꯥ ꯍꯥꯏꯅ ꯍꯪꯕ ꯀꯥꯟꯗ ꯀꯟꯁꯔꯟ ꯗꯤꯄꯥꯔꯠꯃꯦꯟꯠꯁꯤꯅ ꯇꯧꯈꯤꯗꯦꯅ ꯔꯤꯄ꯭ꯂꯥꯏ ꯄꯤꯔꯛꯄ꯫ ꯑꯗꯨꯅ RTIꯒꯤ ꯔꯤꯄ꯭ꯂꯥꯏ ꯑꯅꯤꯁꯤꯗ ꯕꯦꯁ ꯇꯧꯔꯀꯥꯟꯗ ꯑꯣꯅꯔꯦꯕꯜ MPꯅ ꯃꯁꯤꯒꯤ ꯗꯣꯀꯨꯃꯦꯟꯠꯁꯦ ꯍꯧꯖꯤꯛ ꯐꯥꯎꯕꯗ ꯑꯩꯈꯣꯏꯅ ꯐꯪꯕꯗ ꯋꯥꯕꯒꯤ ꯄꯣꯠ ꯑꯃꯈꯛ ꯃꯥꯒꯤ ꯁ꯭ꯄꯤꯆꯇ ꯃꯦꯟꯁꯟ ꯇꯧꯈꯤꯕꯅꯤ꯫ ꯑꯗꯨꯒ ꯇꯁꯦꯡꯅ ꯍꯥꯏꯔꯕꯗ NRC ꯇꯧꯈꯤ ꯅꯠꯇ꯭ꯔꯒ ꯇꯧꯈꯤꯗꯦ ꯍꯥꯏꯕꯗꯤ ꯑꯣꯅꯔꯦꯕꯜ MPꯅ ꯃꯗꯨꯗ ꯃꯥꯒꯤ ꯀꯃꯦꯟꯠ ꯀꯩꯝꯇ ꯄꯤꯈꯤꯕ ꯅꯠꯇꯦ꯫ ꯑꯗꯨꯅ ꯃꯁꯤ ꯑꯣꯟ ꯗ ꯄ꯭ꯔꯣꯁꯦꯁ, ꯍꯧꯖꯤꯛ ꯃꯌꯥꯝꯅꯁꯨ ꯇ꯭ꯔꯦꯁ ꯇꯧꯔꯤꯕ, ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝꯅ, ꯇꯣꯉꯥꯟ ꯇꯣꯉꯥꯟꯕ ꯏꯟꯗꯤꯕꯤꯖꯨꯋꯦꯜ ꯃꯌꯥꯝꯅ 1951ꯒꯤ NRCꯒꯤ ꯔꯤꯄꯣꯔꯠꯁꯤ ꯀꯗꯥꯏꯗ ꯂꯩꯒꯦꯅ ꯊꯤꯕꯁꯤꯗꯤ ꯍꯧꯈꯤꯕ ꯆꯍꯤ ꯈꯔꯗꯒꯤ ꯑꯗꯨꯝ ꯌꯥꯝ ꯀꯟꯅ ꯆꯪꯁꯤꯜꯂꯛꯑꯦ ꯍꯥꯏꯇꯥꯔꯦ꯫ ꯑꯗꯨꯅ ꯑꯦꯗꯃꯤꯅꯤꯁꯇ꯭ꯔꯦꯇꯤꯚ ꯔꯤꯄꯣꯔꯠ ꯑꯃꯗꯅ 1951ꯒꯤ NRC ꯇꯧꯈꯤ ꯍꯥꯏꯕꯒꯤ ꯐꯣꯝ ꯏꯁꯨ ꯇꯧꯈꯤꯕꯒꯤ ꯐꯥꯎꯗ ꯔꯤꯄꯣꯔꯠꯇ ꯌꯥꯎꯕ, ꯄꯩꯁꯥ ꯁꯦꯡꯁꯟ ꯇꯧꯕ ꯐꯥꯎꯗ ꯔꯤꯄꯣꯔꯠꯁꯤꯗ ꯄꯜꯂꯦꯕ꯫ ꯑꯗꯨꯅ ꯃꯁꯤꯁꯤ ꯑꯩꯈꯣꯏꯒꯤ ꯑꯣꯅꯔꯦꯕꯜ MPꯅ ꯅꯨꯃꯤꯠꯇꯨꯒꯤ ꯁ꯭ꯄꯤꯆꯇꯨꯗ ꯋꯥ ꯉꯥꯡꯕ ꯃꯇꯝꯗ ꯃꯥꯅꯁꯨ ꯄ꯭ꯔꯖꯥꯗ ꯀꯣꯏꯁꯟ ꯑꯣꯏꯅ, ꯑꯣꯗꯤꯌꯦꯟꯁꯇ ꯀꯣꯏꯁꯟ ꯑꯣꯏꯅ ꯊꯝꯂꯝꯕꯅꯤ꯫ ꯃꯁꯤꯗ ꯀꯟꯐ꯭ꯌꯨꯖꯟ ꯈꯔ ꯂꯩ꯫ ꯑꯦꯗꯃꯤꯅꯤꯁꯇ꯭ꯔꯦꯇꯤꯚ ꯔꯤꯄꯣꯔꯠꯇꯗꯤ ꯇꯧꯏ ꯍꯥꯏꯔꯤ, ꯑꯗꯨꯕꯨ ꯀꯁꯇꯗꯤ ꯑꯣꯏꯒꯗꯧꯕ, ꯂꯩꯒꯗꯧꯕ ꯒꯣꯔꯃꯦꯟ ꯗꯤꯄꯥꯔꯠꯃꯦꯟꯠꯇꯗꯤ ꯃꯁꯤꯒꯤ ꯄꯣꯠꯁꯤ ꯂꯩꯔꯝꯗꯦ ꯍꯥꯏꯕ ꯑꯃ ꯃꯥꯁꯨ ꯑꯗꯨꯝ ꯑꯗꯨꯃꯥꯏꯅ ꯊꯝꯕꯤꯔꯝꯃꯤ ꯍꯥꯏꯇꯥꯔꯦ꯫ ꯑꯗꯨꯒ ꯂꯣꯏꯅꯅ ꯃꯥꯅ ꯑꯃꯨꯛ ꯂꯥꯛꯏꯕ ꯄꯣꯠꯁꯦ, ꯑꯩꯈꯣꯏꯅ ꯍꯧꯖꯤꯛ NRC MP ꯕꯤꯃꯣꯜꯒꯤ ꯋꯥꯐꯝꯕꯨ ꯑꯔꯥꯟꯕ ꯃꯑꯣꯡꯗ ꯄꯨꯊꯣꯛꯈꯤꯕ ꯌꯥꯅꯤꯡꯗꯕ ꯐꯣꯡꯗꯣꯔꯛꯂꯤ꯫ MP ꯕꯤꯃꯣꯜꯒꯤ ꯄ꯭ꯔꯥꯏꯚꯦꯠ ꯁꯦꯀ꯭ꯔꯦꯇꯔꯤ ꯁꯨꯁꯤꯜ ꯀꯣꯟꯊꯧꯖꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯁꯥꯟꯇ ꯅꯍꯥꯛꯄꯝꯅ ꯍꯧꯈꯤꯕ ꯇꯥꯔꯤꯛ 5ꯗ TV ꯆꯦꯅꯦꯜꯗ MP ꯕꯤꯃꯣꯜꯒꯤ ꯋꯥꯐꯝꯕꯨ ꯑꯔꯥꯟꯕ ꯃꯑꯣꯡꯗ ꯄꯨꯊꯣꯛꯇꯨꯅ ꯋꯥ ꯉꯥꯡꯈꯤꯕ ꯂꯥꯏꯕꯛ ꯊꯤꯕꯅꯤ꯫ MPꯅ ꯇꯣꯉꯥꯟ ꯇꯣꯉꯥꯟꯕ ꯂꯝꯁꯤꯡꯗ ꯂꯩꯔꯤꯕꯁꯤꯡꯒ ꯇꯣꯏꯅ ꯃꯤꯌꯥꯝꯒꯤ ꯌꯥꯏꯐꯅꯕ ꯀꯌꯥꯒꯤ ꯃꯇꯥꯡꯗ ꯋꯥꯔꯤ ꯁꯥꯟꯅꯕ ꯂꯦꯞꯇꯦ꯫ MP ꯃꯁꯥ ꯑꯁꯤ ꯆꯍꯤ 30 ꯍꯦꯟꯅ ꯊꯤꯖꯤꯟ ꯍꯨꯝꯖꯤꯟꯕꯒꯤ ꯂꯝꯗ ꯑꯦꯛꯁꯄꯤꯔꯤꯌꯦꯟꯁ ꯂꯩꯔꯕꯅꯤ꯫ ꯃꯔꯝ ꯑꯗꯨꯅ ꯃꯤꯌꯥꯝꯅꯁꯨ MPꯅ ꯃꯦꯒꯤ ꯇꯥꯔꯤꯛ 2ꯗ ꯐꯣꯡꯗꯣꯛꯈꯤꯕ ꯋꯥꯐꯝ ꯑꯗꯨ ꯃꯨꯟꯅ ꯇꯥꯕꯤꯗꯨꯅ ꯑꯃꯨꯛꯇꯪ ꯍꯟꯅ ꯅꯩꯅꯕꯤꯌꯨ ꯍꯥꯏꯅ ꯑꯥꯄꯤꯜ ꯇꯧꯔꯛꯂꯤ꯫ Child marriage and child traffickingꯒꯤ ꯃꯇꯥꯡꯗ ꯅꯣꯡꯃꯒꯤ ꯑꯣꯏꯕ ꯂꯤꯒꯦꯜ ꯑꯦꯋꯦꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯒꯤ ꯃꯈꯥꯗ District Child Protection Unit, Kakching Department of Social Welfare ꯃꯅꯤꯄꯨꯔꯒ ꯈꯨꯠꯁꯝꯅꯔꯒ Manipur State Rural Livelihood Missionꯒꯤ ꯃꯈꯥꯗ ꯂꯩꯔꯤꯕ ꯃꯉꯥꯜ BLF, Lingjel BLF, Lamjing BBLF, Thoujal BLF ꯑꯃꯁꯨꯡ ꯀ꯭ꯂꯕ ꯑꯃꯗꯤ ꯃꯩꯔꯥ ꯄꯥꯏꯕꯤꯒ ꯄꯨꯟꯅ ꯁꯤꯟꯗꯨꯅ ꯂꯝꯖꯥꯎ ꯃꯌꯥꯏ ꯂꯩꯀꯥꯏ ꯀꯝꯃꯨꯅꯤꯇꯤ ꯍꯣꯜꯗ Child Marriage and Child Trafficking ꯍꯥꯏꯔꯤꯕ ꯊꯤꯝꯗ one day legal awareness program ꯑꯃ ꯄꯥꯡꯊꯣꯛꯈ꯭ꯔꯦ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯕ꯭ꯂꯣꯛ ꯗꯦꯕꯂꯞꯃꯦꯟꯠ ꯑꯣꯐꯤꯁꯥꯔ ꯂꯥꯡꯃꯩꯗꯣꯡ CD block ꯀꯛꯆꯤꯡ ꯑꯥꯔꯕꯤꯟ ꯍꯥꯡꯂꯦꯝ IAS, ꯊꯧꯔꯝ ꯃꯄꯨ ꯑꯣꯏꯅ ꯆꯦꯌꯔꯄꯔꯁꯟ ꯑꯦꯗꯃꯤꯅꯤꯁꯇ꯭ꯔꯦꯇꯤꯚ ꯀꯃꯤꯇꯤ ꯃꯌꯦꯡ ꯂꯝꯖꯥꯎ GP ꯌꯨꯝꯈꯥꯏꯕꯝ ꯔꯥꯃꯦꯁꯣꯔ, ꯏꯀꯥꯏ ꯈꯨꯝꯅꯔꯕ ꯃꯤꯊꯨꯡꯁꯤꯡ ꯑꯣꯏꯅ District Child Protection Officer ꯒꯥꯖꯣ Rajkumari, Child Marriage Prohibition Officer panchayat secretary KS Lemba, Officer in-charge Waikhong PS doctor Okram Jotin, president world Meitei council ꯎꯔꯤꯈꯤꯕꯝ ꯀꯨꯟꯖꯣ, District Mission Manager MSRLM ꯇꯥꯎꯔꯦꯝ James, Langmeidong CD ꯕ꯭ꯂꯣꯛꯀꯤ ꯕ꯭ꯂꯣꯛ ꯃꯤꯁꯟ ꯃꯦꯅꯦꯖꯔ ꯅꯤꯡꯊꯧꯖꯝ ꯔꯥꯖꯤꯕ ꯑꯃꯗꯤ ꯑꯇꯩ BLFꯀꯤ ꯃꯦꯟꯇꯔꯁꯤꯡ ꯑꯃꯁꯨꯡ ꯄ꯭ꯔꯦꯁꯤꯗꯦꯟꯠꯁꯤꯡ ꯂꯣꯏꯅꯅ ꯋꯥꯔꯗ ꯃꯦꯝꯕꯔꯁꯤꯡ, ꯀ꯭ꯂꯕꯀꯤ ꯄ꯭ꯔꯦꯁꯤꯗꯦꯟꯠ, ꯃꯩꯔꯥ ꯄꯥꯏꯕꯤꯒꯤ ꯄ꯭ꯔꯦꯁꯤꯗꯦꯟꯠꯁꯨ ꯁꯔꯨꯛ ꯌꯥꯈꯤ꯫ ꯑꯦꯋꯦꯔꯅꯦꯁ ꯄ꯭ꯔꯣꯒ꯭ꯔꯥꯝ ꯑꯗꯨꯒ ꯃꯔꯤ ꯂꯩꯅꯅ ꯔꯤꯁꯣꯔꯁ ꯄꯔꯁꯟ ꯑꯣꯏꯅ ꯇꯦꯡꯅꯧꯄꯜ ꯗꯤꯁꯇ꯭ꯔꯤꯛꯀꯤ ꯆꯥꯏꯜ ꯋꯦꯜꯐꯦꯌꯔ ꯀꯃꯤꯇꯤꯒꯤ ꯁꯦꯀ꯭ꯔꯦꯇꯔꯤ ꯗꯔꯉꯥꯝ ꯈꯥꯂꯤꯡ ꯑꯃꯗꯤ ꯆꯥꯏꯜ ꯇ꯭ꯔꯥꯐꯤꯀꯤꯡ ꯑꯃꯗꯤ Legal cum Prohibition Officer, DCPU IE, DCPO in-charge Kangpokpi Rina Chanu ꯃꯣꯏꯔꯥꯡꯊꯦꯝꯅ child ꯃꯦꯔꯦꯖꯀꯤ ꯃꯇꯥꯡꯗ ꯃꯤꯌꯥꯝꯗ ꯋꯥ ꯉꯥꯡꯗꯨꯅ ꯃꯃꯨꯠ ꯇꯥꯅ ꯈꯪꯍꯟꯈꯤ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯑꯥꯔꯕꯤꯟ ꯍꯥꯡꯂꯦꯝꯅ ꯐꯣꯡꯗꯣꯛꯈꯤꯕꯗ, ꯃꯤꯑꯣꯏꯕ ꯑꯩꯈꯣꯏꯅ ꯆꯥꯎꯈꯠꯄ ꯍꯥꯏꯕꯁꯤ ꯐꯨꯔꯥ ꯗꯂꯥꯟ ꯐꯖꯕ ꯁꯥꯕ, ꯂꯝꯕꯤ ꯊꯣꯡ ꯁꯦꯝꯕ ꯑꯁꯤ ꯈꯛꯅ ꯑꯣꯏꯕ ꯅꯠꯇꯦ꯫ ꯈ꯭ꯋꯥꯏꯗꯒꯤ ꯃꯔꯨ ꯑꯣꯏꯔꯤꯕꯁꯤ ꯑꯩꯈꯣꯏꯒꯤ ꯋꯥꯈꯜꯂꯣꯟ ꯑꯁꯤ ꯍꯣꯡꯗꯣꯛꯄ, ꯑꯐꯕ ꯋꯥꯈꯜꯂꯣꯟ ꯈꯟꯕ ꯑꯁꯤꯅꯤ꯫ ꯏꯟꯗꯤꯌꯥ ꯂꯩꯉꯥꯛꯅ ꯑꯩꯈꯣꯏꯒꯤ ꯌꯥꯏꯐꯅꯕ ꯑꯔꯥꯟꯕ ꯌꯥꯏꯐꯅꯕ ꯑꯔꯥꯟꯕ ꯇꯧꯕꯁꯤꯡ ꯊꯤꯡꯅꯕ ꯃꯈꯜ ꯃꯈꯥ ꯀꯌꯥꯒꯤ ꯆꯠꯅ ꯀꯥꯡꯂꯣꯟ ꯂꯣꯁꯤꯡ ꯁꯦꯝꯗꯨꯅ ꯂꯩꯔꯤ꯫ ꯑꯗꯨꯕꯨ ꯃꯗꯨ ꯑꯩꯈꯣꯏꯅ ꯉꯥꯛꯅ ꯆꯠꯄ ꯉꯝꯗ꯭ꯔꯤ꯫ ꯃꯁꯤ ꯉꯝꯅꯕ ꯑꯩꯈꯣꯏꯅ ꯍꯣꯠꯅꯕ ꯃꯊꯧ ꯇꯥꯏ꯫ ꯇꯨꯡꯒꯤ ꯌꯨꯝꯕꯤꯔꯦꯜꯁꯤꯡꯕꯨ ꯀꯟꯅꯕꯒꯤꯗꯃꯛ ꯑꯩꯈꯣꯏꯅ ꯆꯥꯏꯜ ꯃꯦꯔꯦꯖ ꯑꯃꯗꯤ ꯆꯥꯏꯜ ꯇ꯭ꯔꯥꯐꯤꯀꯤꯡ ꯑꯁꯤ ꯄꯨꯟꯅ ꯊꯤꯡꯅꯕ ꯍꯣꯠꯅꯃꯤꯟꯅꯁꯤ ꯍꯥꯏꯅꯁꯨ ꯃꯤꯌꯥꯝꯗ ꯑꯥꯄꯤꯜ ꯇꯧꯈꯤ꯫ ꯇ꯭ꯔꯣꯡꯂꯥꯎꯕꯤ ꯊꯧꯗꯣꯛꯀꯤ ꯚꯤꯛꯇꯤꯝꯁꯤꯡꯒ ꯌꯨꯅꯨꯁ ꯈꯥꯟꯒ ꯎꯅꯈ꯭ꯔꯦ꯫ ꯍꯧꯈꯤꯕ ꯑꯦꯄ꯭ꯔꯤꯜꯒꯤ ꯇꯥꯔꯤꯛ 7ꯇ ꯇ꯭ꯔꯣꯡꯂꯥꯎꯕꯤ ꯋꯥꯔꯗ ꯅꯝꯕꯔ 7ꯗ ꯄꯤꯛꯂꯤꯕ ꯑꯉꯥꯡ ꯑꯅꯤ ꯑꯣꯏꯅꯥꯝ ꯇꯣꯝꯊꯤꯟ ꯆꯍꯤ 5 ꯑꯃꯁꯨꯡ ꯑꯣꯏꯅꯥꯝ ꯌꯥꯏꯁꯅꯥ ꯊꯥ 5ꯕꯨ ꯃꯤꯅꯨꯡꯁꯤ ꯂꯩꯇꯅ ꯑꯉꯥꯡ ꯑꯅꯤꯒꯤ ꯊꯋꯥꯏꯕꯨ ꯄꯨꯟꯁꯤ ꯄꯤꯈꯝꯅꯍꯟꯈꯤꯕ ꯑꯃꯁꯨꯡ ꯊꯧꯗꯣꯛ ꯑꯗꯨꯕꯨ ꯄꯦꯟꯗꯕꯗꯒꯤ ꯃꯤꯌꯥꯝꯒꯤ ꯏꯍꯧ ꯆꯠꯊꯔꯛꯄꯗ ꯁꯦꯟꯇ꯭ꯔꯦꯜ ꯐꯣꯔꯁꯅ ꯅꯣꯡꯃꯩ ꯀꯥꯞꯊꯣꯔꯛꯄꯗ ꯕꯨꯂꯦꯠ ꯏꯟꯖꯔꯤ ꯑꯣꯏꯍꯟꯈꯤꯕ ꯑꯗꯨꯗ ꯂꯦꯠ ꯅꯨꯔꯍꯤꯝ ꯃꯦꯃꯣꯔꯤꯌꯦꯜ ꯐꯥꯎꯟꯗꯦꯁꯟꯒꯤ ꯆꯦꯌꯔꯃꯦꯟ ꯌꯨꯅꯨꯁ ꯈꯥꯟꯅ ꯑꯉꯥꯡ ꯑꯅꯤꯒꯤ ꯃꯃꯥ ꯃꯄꯥ ꯑꯣꯏꯔꯤꯕ ꯑꯣꯏꯅꯥꯝ ꯃꯉꯥꯜ ꯑꯃꯁꯨꯡ ꯑꯣꯏꯅꯥꯝ ꯕꯤꯅꯤꯇꯥ ꯑꯃꯗꯤ ꯕꯨꯂꯦꯠ ꯏꯟꯖꯔꯤ ꯑꯣꯏꯕꯗꯒꯤ ꯐꯃꯨꯡꯗ ꯌꯥꯇꯥꯗꯨꯅ ꯂꯩꯔꯤꯕ ꯅꯤꯡꯊꯧꯖꯝ ꯅꯥꯎꯆꯥꯒꯤ ꯃꯌꯨꯝꯗ ꯃꯁꯥꯃꯛꯅ ꯆꯠꯇꯨꯅ ꯑꯋꯥ ꯇꯦꯡꯕꯥꯡ ꯑꯣꯏꯅ ꯃꯇꯦꯡ ꯈꯖꯤꯛ ꯑꯣꯏꯅꯕ ꯁꯦꯜꯒꯤ ꯑꯣꯏꯕ ꯑꯉꯝꯕ ꯇꯦꯡꯕꯥꯡ ꯈꯨꯠꯁꯤꯟꯅꯈ꯭ꯔꯦ꯫ ꯎꯅꯕꯒꯤ ꯈꯣꯡꯆꯠ ꯑꯗꯨꯒ ꯃꯔꯤ ꯂꯩꯅꯅ ꯌꯨꯅꯨꯁ ꯈꯥꯟꯅ ꯍꯥꯏ, ꯊꯧꯗꯣꯛ ꯑꯗꯨ ꯌꯥꯝꯅ ꯅꯨꯡꯉꯥꯏꯇꯕ ꯊꯧꯗꯣꯛ ꯑꯃꯅꯤ, ꯃꯈꯥ ꯇꯥꯅ ꯑꯃꯨꯛ ꯍꯟꯅ ꯊꯣꯛꯇꯕ ꯑꯣꯏꯁꯅꯨ꯫ ꯊꯧꯗꯣꯛ ꯑꯗꯨꯗ ꯆꯦꯟꯅꯕ ꯃꯤꯑꯣꯏ ꯈꯨꯗꯤꯡꯃꯛ ꯃꯔꯤ ꯂꯩꯅꯕꯁꯤꯡꯅ ꯑꯊꯨꯕꯗ ꯐꯥꯗꯨꯅ ꯆꯩꯔꯥꯛ ꯄꯤꯕꯤꯌꯨ ꯍꯥꯏꯈꯤ꯫ ꯃꯥꯏꯅꯣꯔꯤꯇꯤ ꯁ꯭ꯇꯨꯗꯦꯟꯠ ꯑꯦꯁꯣꯁꯤꯌꯦꯁꯟ, MSA, ꯃꯅꯤꯄꯨꯔꯅ ꯃꯈꯥ ꯇꯥꯅ ꯏꯍꯁꯥꯁ ꯑꯃꯗꯤ ꯃꯗ꯭ꯔꯥꯁꯥ ꯖꯥꯃꯤꯌꯥ ꯈꯗꯤꯖꯥꯇꯨꯜ ꯀꯨꯕ꯭ꯔꯥ ꯀꯦꯂꯥꯈꯣꯡ ꯍꯥꯏꯔꯤꯕ ꯁ꯭ꯀꯨꯜ ꯑꯅꯤ ꯑꯁꯤꯗ ꯌꯦꯡꯁꯤꯟ ꯈꯣꯡꯆꯠ ꯆꯠꯈ꯭ꯔꯦ꯫ MSAꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯌꯦꯡꯁꯤꯟ ꯈꯣꯡꯆꯠ ꯑꯗꯨꯗ ꯏꯍꯁꯥꯁ ꯁ꯭ꯀꯨꯜꯗ ꯃꯇꯝ ꯂꯣꯏꯈ꯭ꯔꯕ ꯋꯥꯛꯐ ꯕꯣꯔꯗꯀꯤ ꯃꯦꯝꯕꯔ 10 ꯂꯩꯕꯒꯤ ꯃꯅꯨꯡꯗ ꯑꯣꯖꯥ ꯑꯣꯏꯗꯨꯅ ꯂꯩꯔꯝꯕ ꯊꯦꯡꯅꯔꯛꯈꯤ ꯑꯃꯗꯤ ꯁ꯭ꯀꯨꯜ ꯑꯁꯤꯗ ꯃꯈꯣꯏꯅ ꯆꯪꯁꯤꯟꯕ ꯃꯇꯝꯗ ꯁ꯭ꯀꯨꯜ ꯑꯗꯨꯒꯤ MTSꯅꯤ ꯍꯥꯏꯖꯕ ꯃꯤꯁꯛ ꯑꯃꯅ MSAꯒꯤ ꯊꯧꯃꯤꯁꯤꯡꯗ ꯐꯝꯃꯤꯟꯅꯕꯒꯤ ꯃꯊꯧ ꯇꯥꯗꯦ, ꯀꯔꯤ ꯇꯧꯕ ꯆꯪꯂꯛꯂꯤꯕꯅꯣ ꯍꯥꯏꯕ ꯋꯥꯐꯝ ꯊꯝꯂꯛꯄꯒ ꯂꯣꯏꯅꯅ ꯄꯨꯂꯤꯁꯇ ꯀꯦꯁ ꯇꯧꯒꯅꯤ ꯍꯥꯏꯕ ꯋꯥꯐꯝ ꯐꯣꯡꯗꯣꯔꯛꯈꯤ ꯍꯥꯏꯔꯤ꯫ ꯃꯈꯥ ꯇꯥꯅ ꯀꯦꯂꯥꯈꯣꯡꯗ ꯂꯩꯕ ꯃꯗ꯭ꯔꯥꯁꯥ ꯈꯗꯤꯖꯥꯇꯨꯜ ꯀꯨꯕ꯭ꯔꯥꯗ ꯌꯦꯡꯁꯤꯜꯂꯨꯕꯗ ꯖꯅꯨꯋꯥꯔꯤꯗ ꯔꯤꯇꯥꯌꯔ ꯑꯣꯏꯈ꯭ꯔꯕ ꯑꯣꯖꯥ ꯄꯣꯁꯇꯤꯡ ꯄꯤꯔꯝꯕ ꯊꯦꯡꯅꯔꯛꯈꯤ ꯍꯥꯏꯔꯤ꯫ ꯋꯥꯛꯐ ꯕꯣꯔꯗ ꯃꯅꯤꯄꯨꯔꯅ ꯅꯧꯅ ꯂꯧꯁꯤꯜꯂꯤꯕ ꯁ꯭ꯀꯨꯜꯁꯤꯡ ꯑꯁꯤ CEOꯅ ꯐꯣꯡꯗꯣꯔꯛꯄꯒꯤ ꯃꯇꯨꯡ ꯏꯟꯅ ꯐ꯭ꯔꯤ ꯑꯣꯐ ꯀꯣꯁꯇ ꯕꯨꯛ, ꯗ꯭ꯔꯦꯁ ꯄꯤꯗꯨꯅ ꯑꯦꯗꯃꯤꯁꯟꯒꯤ ꯄꯩꯁꯥ ꯂꯧꯗꯅ ꯇꯝꯍꯜꯂꯤꯕꯅꯤ ꯍꯥꯏꯕ ꯋꯥꯐꯝ ꯐꯣꯡꯗꯣꯛꯈꯤꯕ ꯂꯩꯔꯕꯅꯤ꯫ ꯑꯗꯨꯕꯨ ꯁ꯭ꯀꯨꯜꯁꯤꯡ ꯑꯁꯤꯗ ꯑꯦꯗꯃꯤꯁꯟ ꯐꯤ ꯂꯧꯕ ꯑꯃꯗꯤ ID card ꯁꯥꯕꯒꯤ ꯁꯦꯟꯐꯝ ꯂꯧꯕꯁꯨ ꯊꯦꯡꯅꯔꯛꯈꯤ꯫ ꯑꯁꯤꯒꯨꯝꯕ ꯃꯔꯥꯜ ꯑꯃ ꯄꯣꯠ ꯐꯥꯔꯕ ꯑꯔꯥꯟꯕ ꯇꯧꯔꯤꯕ ꯃꯤꯑꯣꯏꯁꯤꯡ ꯑꯁꯤꯕꯨ ꯗꯟꯗꯤ ꯄꯤꯌꯨ ꯍꯥꯏꯅ ꯃꯔꯤ ꯂꯩꯅꯕ ꯍꯥꯌꯔ ꯑꯣꯊꯣꯔꯤꯇꯤꯗ ꯑꯏꯕ ꯆꯦ ꯄꯤꯗꯨꯅ ꯇꯛꯁꯤꯟꯈꯤꯕꯁꯨ ꯂꯩꯔꯕꯅꯤ꯫ ꯃꯁꯤꯕꯨ ꯄꯥꯜꯂꯤꯕ ꯂꯩꯉꯥꯛ ꯑꯁꯤꯅ ꯑꯊꯨꯕꯗ ꯊꯕꯛꯇ ꯑꯣꯟꯊꯣꯛꯄꯤꯌꯨ꯫ ꯃꯤꯠꯅ ꯎꯅ ꯎꯅ ꯅꯥꯀꯣꯡꯅ ꯇꯥꯅ ꯇꯥꯅ ꯂꯩꯕꯒꯤ ꯃꯇꯝ ꯅꯠꯇ꯭ꯔꯦ꯫ ꯑꯩꯈꯣꯏ ꯈꯨꯗꯤꯡꯅ ꯑꯃꯠꯇ ꯑꯣꯏꯅ ꯄꯨꯟꯁꯤꯟꯗꯨꯅ ꯑꯔꯥꯟꯕ ꯇꯧꯔꯤꯕ ꯃꯤꯑꯣꯏꯁꯤꯡ ꯑꯁꯤꯒꯤ ꯃꯊꯛꯇ ꯈꯣꯡꯖꯪ ꯆꯪꯁꯤꯟꯗꯨꯅ ꯑꯄꯨꯟꯕ ꯃꯅꯤꯄꯨꯔ ꯄꯥꯉꯜꯒꯤ ꯋꯥꯛꯐ ꯕꯣꯔꯗ ꯑꯣꯏꯍꯟꯁꯦ ꯍꯥꯏꯕ ꯋꯥꯐꯝ MSAꯒꯤ ꯁꯦꯀ꯭ꯔꯦꯇꯔꯤ ꯖꯦꯅꯔꯦꯜ MD ꯐꯌꯥꯖꯅ ꯆꯦꯔꯣꯜ ꯑꯁꯤꯗ ꯃꯈꯥ ꯇꯥꯔꯤ꯫ ꯀꯛꯆꯤꯡ ꯗꯤꯁꯇ꯭ꯔꯤꯛꯀꯤ ꯀꯛꯆꯤꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯣꯔꯥꯒꯤ ꯏꯗꯤꯒꯥꯒꯤ ꯎꯔꯛ ꯑꯃꯗ ꯃꯤꯑꯣꯏ ꯑꯃꯒꯤ ꯑꯁꯤꯕ ꯍꯛꯆꯥꯡ ꯇꯥꯗꯨꯅ ꯂꯩꯔꯝꯂꯦ꯫ ꯑꯁꯤꯕ ꯍꯛꯆꯥꯡ ꯑꯗꯨ MD Sabir ꯑꯍꯃꯗ, ꯆꯍꯤ 15, ꯑꯄꯣꯛꯄ MD Ajmer, ꯂꯤꯂꯣꯡ ꯎꯁꯣꯏꯄꯣꯛꯄꯤꯗꯒꯤꯅꯤ ꯍꯥꯏꯔꯤ꯫ ꯃꯍꯥꯛ ꯆꯠꯂꯤꯕ ꯃꯦ ꯊꯥ ꯑꯁꯤꯒꯤ ꯇꯥꯔꯤꯛ 1ꯒꯤ ꯅꯨꯡꯊꯤꯜꯗꯒꯤ ꯃꯌꯨꯝꯗꯒꯤ ꯊꯣꯛꯈ꯭ꯔꯒ ꯊꯤꯕ ꯈꯪꯗꯅ ꯂꯩꯔꯛꯈꯤꯕꯅꯤ꯫ ꯃꯍꯥꯛꯀꯤ ꯍꯛꯆꯥꯡ ꯑꯗꯨ ꯏꯃꯨꯡ ꯃꯅꯨꯡꯅ ꯂꯧꯁꯤꯟꯈ꯭ꯔꯦ ꯍꯥꯏꯔꯤ꯫ ꯑꯟꯗ꯭ꯔꯣ ꯀꯦꯟꯗ꯭ꯔꯒꯤ ꯂꯧꯀꯣꯜꯁꯤꯡꯗ ꯏꯁꯤꯡ ꯄꯤꯔꯤꯕ ꯌꯥꯝꯅ ꯃꯔꯨ ꯑꯣꯏꯕ ꯔꯥꯏꯠ ꯀꯦꯅꯦꯜꯒꯤ ꯅꯥꯀꯜ ꯌꯦꯠ ꯑꯣꯏꯗ ꯂꯝ ꯈꯣꯞꯆꯤꯜꯂꯛꯄ ꯑꯁꯤꯅ ꯂꯧꯃꯤꯁꯤꯡꯗ ꯅꯨꯡꯅꯥꯡꯕ ꯐꯥꯎꯍꯜꯂꯦ꯫ ꯃꯔꯝ ꯑꯁꯤꯅ ꯂꯩꯔꯣꯡꯊꯦꯜ ꯄꯤꯇ꯭ꯔꯥꯗꯒꯤ ꯊꯝꯕꯥꯜꯅꯨ ꯀꯩꯊꯦꯜ ꯐꯥꯎꯕ ꯃꯔꯤ ꯂꯩꯅꯕꯁꯤꯡꯅ ꯑꯊꯨꯕꯗ ꯏꯚꯤꯛꯁꯟ ꯇꯧꯕꯤꯌꯨ ꯍꯥꯏꯅ ꯄꯣꯏꯔꯧꯄꯥꯠ ꯂꯧꯀꯣꯜ ꯐꯥꯔꯃꯔ ꯗꯦꯕꯂꯞꯃꯦꯟ ꯀꯣꯑꯣꯄꯔꯦꯇꯤꯚ ꯁꯣꯁꯥꯏꯇꯤ ꯂꯤꯃꯤꯇꯦꯗꯀꯤ ꯁꯦꯀ꯭ꯔꯦꯇꯔꯤ ꯈꯨꯂꯦꯝ ꯇꯣꯝꯆꯧꯅ ꯃꯅꯤꯄꯨꯔ ꯂꯩꯉꯥꯛ ꯑꯃꯗꯤ ꯋꯥꯇꯔ ꯔꯤꯁꯣꯔꯁ ꯗꯤꯄꯥꯔꯠꯃꯦꯟꯠꯀꯤ ꯄꯨꯛꯅꯤꯡ ꯆꯤꯡꯁꯤꯜꯂꯛꯂꯤ꯫ ꯋꯥꯐꯝ ꯑꯁꯤ ꯉꯁꯤ ꯎꯌꯥꯜ ꯆꯤꯡꯖꯤꯟꯒꯤ ꯅꯥꯀꯜꯗ ꯆꯦꯜꯂꯤꯕ ꯔꯥꯏꯠ ꯀꯦꯅꯦꯜ ꯌꯦꯡꯁꯤꯜꯂꯕ ꯇꯨꯡꯗ ꯄꯥꯎꯃꯤꯁꯤꯡꯗ ꯈꯨꯂꯦꯝ ꯇꯣꯝꯆꯧꯅ ꯐꯣꯡꯗꯣꯔꯛꯄꯅꯤ꯫ ꯃꯍꯥꯛꯅ ꯍꯥꯏ, ꯂꯧꯃꯤꯁꯤꯡꯒꯤ ꯊꯋꯥꯏ ꯑꯣꯏꯔꯤꯕ ꯑꯃꯠꯇ ꯉꯥꯏꯔꯕ ꯀꯩꯊꯦꯜ ꯃꯥꯟꯕꯤꯗꯒꯤ ꯆꯦꯜꯂꯛꯄ ꯊꯧꯕꯥꯜ ꯇꯨꯔꯦꯜꯒꯤ ꯔꯥꯏꯠ ꯀꯦꯅꯦꯜꯒꯤ ꯅꯥꯛ ꯌꯦꯠꯇ ꯃꯤꯑꯣꯏ ꯀꯌꯥꯅ ꯅꯣꯡꯃ ꯅꯣꯡꯃꯒꯤ ꯂꯝ ꯈꯣꯞꯆꯤꯜꯂꯛꯂꯤ꯫ ꯃꯇꯝ ꯑꯃꯗ ꯇ꯭ꯔꯦꯛꯇꯔ ꯑꯍꯨꯝ ꯃꯔꯤ ꯆꯠꯄ ꯌꯥꯕꯒꯤ ꯂꯝ ꯂꯩꯔꯝꯕ ꯑꯗꯨ ꯉꯁꯤꯗꯤ ꯇ꯭ꯔꯦꯛꯇꯔ ꯑꯃ ꯐꯥꯎꯕ ꯆꯠꯄ ꯌꯥꯗꯕꯒꯤ ꯐꯤꯕꯝꯗ ꯂꯥꯛꯂꯦ꯫ ꯍꯦꯟꯅ ꯅꯨꯡꯅꯥꯡꯂꯤꯕꯗꯤ ꯂꯧꯐꯝ ꯂꯣꯝꯗ ꯂꯩꯕꯥꯛ ꯊꯣꯟꯕꯒꯤ ꯃꯍꯨꯠꯇ ꯀꯦꯅꯦꯜ ꯂꯣꯝꯗ ꯂꯩꯕꯥꯛ ꯊꯣꯝꯖꯤꯜꯂꯛꯄ ꯑꯁꯤꯅꯤ꯫ ꯀꯦꯅꯦꯜ ꯂꯣꯝꯗ ꯂꯩꯕꯥꯛ ꯊꯣꯟꯖꯤꯜꯂꯛꯄ ꯑꯁꯤꯅ ꯅꯣꯡ ꯇꯥꯔꯛꯄ ꯃꯇꯝꯗ ꯂꯩꯕꯥꯛꯁꯤꯡ ꯑꯗꯨ ꯀꯦꯅꯦꯜꯗ ꯇꯥꯁꯤꯜꯂꯛꯇꯨꯅ ꯀꯦꯅꯦꯜ ꯑꯁꯤ ꯃꯥꯡꯍꯟꯅꯅꯕ ꯃꯆꯥꯛ ꯑꯃ ꯑꯣꯏꯔꯦ꯫ ꯍꯧꯖꯤꯛ ꯍꯧꯖꯤꯛ ꯎꯌꯥꯜ ꯆꯤꯡꯒꯤ ꯃꯅꯥꯛꯇ ꯂꯩꯕ ꯊꯣꯟꯖꯤꯜꯂꯛꯂꯤꯕ ꯆꯪꯉꯝꯗꯕꯤꯗꯒꯤ ꯃꯤꯑꯣꯏ ꯑꯁꯤ ꯗꯤꯄꯥꯔꯠꯃꯦꯟꯠꯅ ꯑꯊꯨꯕꯗ ꯁꯣ ꯀꯣꯁ ꯅꯣꯇꯤꯁ ꯑꯃ ꯊꯣꯛꯄꯤꯌꯨ ꯑꯃꯗꯤ ꯐꯥꯕꯤꯌꯨ꯫ ꯀꯔꯤꯒꯨꯝꯕ ꯌꯥꯏ ꯌꯥꯏ ꯍꯥꯏꯗꯨꯅ ꯇꯧꯈ꯭ꯔꯒꯗꯤ ꯂꯝꯗꯝꯅꯔꯛꯇꯨꯅ ꯀꯦꯅꯦꯜ ꯑꯁꯤ ꯃꯥꯡꯈꯤꯕ ꯌꯥꯏ꯫ ꯀꯔꯤꯒꯨꯝꯕ ꯗꯤꯄꯥꯔꯠꯃꯦꯟꯠꯅ ꯃꯃꯤꯡ ꯄꯥꯝꯂꯕꯁꯨ ꯍꯥꯏꯖꯒꯦ ꯍꯥꯏꯕ ꯋꯥꯐꯝ ꯐꯣꯡꯗꯣꯛꯈꯤ꯫ ꯗꯤꯄꯥꯔꯠꯃꯦꯟꯠꯀꯤ ꯃꯤꯑꯣꯏꯁꯤꯡ ꯇꯦꯕꯜꯗ ꯊꯕꯛ ꯇꯧꯕꯤꯒꯅꯨ, ꯐꯤꯜꯗꯁꯨ ꯆꯠꯄꯤꯗꯨꯅ ꯂꯝ ꯈꯣꯞꯆꯤꯜꯂꯛꯄꯁꯤꯡ ꯑꯁꯤ ꯌꯦꯡꯁꯤꯟꯕꯤꯗꯨꯅ ꯀꯦꯅꯦꯜ ꯑꯁꯤꯕꯨ ꯀꯟꯕꯤꯌꯨ ꯍꯥꯏꯈꯤ꯫ ꯃꯍꯥꯛꯅ ꯃꯈꯥ ꯇꯥꯅ ꯍꯥꯏ, ꯄꯣꯏꯔꯧꯄꯥꯠ ꯂꯧꯀꯣꯜꯗ ꯍꯧꯖꯤꯛ ꯍꯧꯖꯤꯛ ꯂꯧ ꯄꯥꯛ 1200 ꯔꯣꯝ ꯀꯦꯅꯦꯜ ꯑꯁꯤꯗꯒꯤ ꯏꯁꯤꯡꯅ ꯑꯉꯟ ꯐꯧ ꯎꯔꯤꯕꯅꯤ꯫ ꯐꯧꯁꯤꯡ ꯑꯗꯨ ꯁꯥꯠꯄ ꯍꯧꯔꯛꯂꯦ, ꯂꯧꯃꯤꯁꯤꯡꯒꯤ ꯌꯦꯡꯕꯤꯔꯒ ꯏꯁꯤꯡ ꯊꯥꯕꯤꯔꯛꯎ ꯍꯥꯏꯅꯁꯨ ꯋꯥꯇꯔ ꯔꯤꯁꯣꯔꯁ ꯗꯤꯄꯥꯔꯠꯃꯦꯟꯠꯀꯤ ꯄꯨꯛꯅꯤꯡ ꯆꯤꯡꯁꯤꯜꯂꯛꯂꯤ꯫ ꯏꯁꯤꯡꯁꯤ ꯏꯟꯁꯤꯜꯂꯒ ꯁꯤꯗ ꯂꯩꯕꯥꯛ ꯊꯣꯜꯂꯤꯕꯅꯦꯕ, ꯔꯥꯏꯠ ꯀꯦꯅꯦꯜꯁꯤꯗ꯫ ꯁꯤꯒꯤ ꯂꯩꯕꯥꯛ ꯊꯣꯟꯕ ꯃꯤꯁꯦ ꯑꯊꯨꯕ ꯃꯇꯝꯗ ꯗꯤꯄꯥꯔꯠꯃꯦꯟꯠꯅ ꯐꯥꯕꯤꯌꯣꯕ꯫ ꯑꯩꯈꯣꯏ ꯃꯁꯛ ꯃꯃꯤꯡ ꯇꯥꯛꯆꯒꯦ, ꯗꯤꯄꯥꯔꯠꯃꯦꯟꯠꯅ ꯑꯊꯨꯕ ꯃꯇꯝꯗ ꯐꯥꯕꯤꯌꯨ꯫ ꯁꯤ ꯐꯥꯗ꯭ꯔꯒꯗꯤ ꯑꯩꯈꯣꯏꯁꯤ ꯍꯧꯖꯤꯛ ꯏꯟꯊꯔꯒ ꯂꯣꯏꯅ ꯑꯩꯈꯣꯏꯁꯦ ꯃꯅꯨꯡꯗ ꯇꯥꯗꯣꯔꯦꯕ꯫ ꯗꯤꯄꯥꯔꯠꯃꯦꯟꯠ ꯁꯥꯏꯠꯅꯤ, ꯍꯧꯖꯤꯛꯅ ꯁꯥꯏꯠ ꯑꯅꯤꯅꯦꯕ ꯍꯧꯖꯤꯛ꯫ ꯑꯁꯣꯝ ꯁꯥꯏꯠꯁꯨ ꯂꯩꯕꯥꯛ ꯊꯣꯟꯖꯜꯂꯦ, ꯁꯣꯝꯁꯨ ꯁꯥꯏꯠꯁꯨ ꯂꯩꯕꯥꯛ ꯊꯣꯟꯖꯜꯂꯦ꯫ ꯗꯤꯄꯥꯔꯠꯃꯦꯟꯠꯀꯤ ꯂꯝꯗꯤ ꯁꯤꯗꯒꯤ ꯑꯁꯤꯒꯤ ꯂꯧꯔꯤ ꯑꯁ꯭ꯋꯥꯏꯐꯥꯎꯁꯤꯅꯦꯕ꯫ ꯑꯗꯣ ꯑꯊꯨꯕ ꯃꯇꯝꯗ ꯗꯤꯄꯥꯔꯠꯃꯦꯟꯠꯅ ꯃꯤꯠꯌꯦꯡ ꯆꯪꯕꯤꯔꯒ ꯑꯩꯈꯣꯏꯒꯤ ꯊꯝꯕꯥꯅꯨ ꯃꯥꯔꯀꯦꯠꯇꯒꯤꯅ ꯑꯩꯈꯣꯏꯒꯤ ꯄꯤꯇ꯭ꯔꯥ ꯂꯩꯔꯣꯡꯊꯦꯟ ꯆꯤꯡꯖꯤꯜ ꯍꯥꯏꯅ ꯈꯪꯅꯕ ꯁꯤꯒꯤꯁꯦ ꯑꯊꯨꯕ ꯃꯇꯝꯗ ꯏꯚꯤꯛꯁꯟ ꯇꯧꯕꯤꯌꯨ꯫ ꯑꯊꯨꯕ ꯃꯇꯝꯗ ꯏꯚꯤꯛꯁꯟ ꯇꯧꯗ꯭ꯔꯒꯗꯤ ꯑꯩꯈꯣꯏ ꯑꯥꯏꯟꯒꯤ ꯃꯇꯦꯡ ꯂꯧꯔꯒ ꯑꯩꯈꯣꯏ ꯗꯤꯄꯥꯔꯠꯃꯦꯟꯠꯀꯤ ꯃꯊꯛꯇ ꯆꯦ ꯑꯣꯏꯅ ꯊꯥꯔꯅꯦꯕ꯫ ꯃꯔꯝꯗꯤ ꯑꯩꯈꯣꯏ ꯐꯥꯔꯃꯔ ꯑꯩꯈꯣꯏꯅ ꯆꯠꯄꯗ, ꯑꯗꯒꯤ ꯊꯕꯛ ꯑꯝꯇ ꯆꯠꯂꯁꯨ, ꯑꯩꯈꯣꯏ ꯐꯣꯔꯁꯟꯃꯛꯇ ꯆꯠꯂꯁꯨ ꯑꯩꯈꯣꯏ ꯉꯝꯗ꯭ꯔꯦꯕ꯫ ꯐꯣꯔꯁꯟ ꯑꯅꯤ ꯑꯍꯨꯝ ꯆꯠꯀꯗꯕꯁꯦ ꯐꯣꯔꯁꯟ ꯑꯃ ꯆꯠꯄ ꯉꯝꯗ꯭ꯔꯦꯕ꯫ ꯂꯧꯕꯨꯛ ꯂꯣꯝꯗ ꯊꯣꯟꯗꯣꯛꯄꯤꯌꯨ, ꯀꯦꯅꯦꯜ ꯃꯅꯨꯡ ꯂꯣꯝꯗ ꯊꯣꯟꯖꯤꯟꯕꯤꯔꯛꯀꯅꯣꯕ꯫ ꯀꯦꯅꯦꯜ ꯃꯅꯨꯡꯗ ꯊꯣꯟꯖꯤꯟꯕꯤꯔꯒꯗꯤ ꯍꯥꯏꯔꯤꯕ ꯊꯣꯟꯖꯤꯜꯂꯤꯕ ꯅꯨꯄꯥꯁꯦ ꯑꯊꯨꯕ ꯃꯇꯝꯗ ꯂꯦꯞꯄꯤꯌꯨ꯫ ꯂꯦꯞꯇ꯭ꯔꯒꯁꯨ ꯃꯥ ꯑꯥꯏꯟꯒꯤ ꯃꯇꯦꯡ ꯂꯧꯔꯒ ꯁꯤꯒꯤ ꯂꯩꯕꯥꯛꯁꯤ ꯂꯧꯊꯣꯛꯍꯜꯂꯅꯦꯕ ꯍꯧꯖꯤꯛ꯫ ꯑꯗꯨꯅ ꯗꯤꯄꯥꯔꯠꯃꯦꯟꯠꯅ ꯑꯩꯈꯣꯏꯒꯤ ꯇꯦꯕꯜꯗ ꯂꯩꯕꯤꯗꯕ, ꯑꯃꯨꯛꯇꯪ ꯑꯩꯈꯣꯏ ꯆꯍꯤ 4-5ꯒꯤ ꯃꯅꯨꯡꯗ ꯑꯃꯨꯛꯃꯨꯛꯇꯤ ꯑꯩꯈꯣꯏ ꯁꯔꯚꯦ ꯆꯠꯄꯤꯌꯨ꯫ ꯑꯩꯈꯣꯏ ꯁꯔꯚꯦ ꯆꯠꯇꯕ ꯇꯥꯔꯒꯗꯤ ꯑꯩꯈꯣꯏ ꯐꯥꯔꯃꯔꯅ ꯁꯨꯝ ꯌꯦꯡꯁꯤꯟꯕꯗ ꯐꯥꯔꯃꯔ ꯑꯩꯈꯣꯏꯁꯦ ꯃꯤꯁꯤꯡꯗꯨꯒ ꯂꯅꯥꯏ ꯌꯦꯛꯅꯔꯦꯕ꯫ ꯂꯅꯥꯏ ꯌꯦꯛꯅꯕꯁꯤ ꯗꯤꯄꯥꯔꯠꯃꯦꯟꯠꯅ ꯇꯧꯕꯤꯒꯅꯨ꯫ ꯑꯊꯨꯕ ꯃꯇꯝꯗ ꯗꯤꯄꯥꯔꯠꯃꯦꯟꯠꯅ ꯁꯔꯚꯦ ꯑꯃꯨꯛꯇꯪ ꯆꯠꯄꯤꯔꯒ ꯊꯝꯕꯥꯅꯨ ꯃꯥꯔꯀꯦꯠꯇꯒꯤꯅ ꯑꯩꯈꯣꯏꯒꯤ ꯄꯤꯇ꯭ꯔꯥ ꯂꯩꯔꯣꯡꯊꯦꯟꯒꯤ ꯆꯤꯡꯖꯤꯟꯁꯦ ꯁꯤꯐꯥꯎꯁꯤꯗ ꯑꯩꯈꯣꯏ ꯏꯚꯤꯛꯁꯟ ꯑꯝꯇ ꯇꯧꯕꯤꯌꯣꯕ꯫ ꯑꯗꯨ ꯅꯠꯇ꯭ꯔꯒꯗꯤ ꯑꯩꯈꯣꯏ ꯐꯣꯔꯁꯟ ꯑꯃ ꯆꯠꯄꯒꯤ ꯂꯝꯕꯤ ꯂꯩꯔꯔꯣꯏꯕ꯫ ꯂꯝꯕꯤ ꯂꯧꯔꯣꯝꯗ ꯊꯣꯟꯗꯗꯅ ꯀꯦꯅꯦꯜ ꯂꯣꯝ ꯊꯣꯟꯖꯜꯂꯝꯅꯦꯕ꯫ ꯀꯦꯅꯦꯜ ꯂꯣꯝ ꯊꯣꯟꯕꯁꯤ ꯍꯧꯖꯤꯛ ꯀꯦꯅꯦꯜꯗ ꯂꯩꯕꯥꯛ ꯇꯥꯔꯦꯕ ꯍꯧꯖꯤꯛ꯫ ꯁꯤ ꯅꯣꯡ ꯆꯨꯔꯒꯗꯤ ꯍꯟꯗꯛꯀꯤ ꯅꯣꯡ ꯆꯨꯕꯗ ꯀꯦꯅꯦꯜ ꯃꯅꯨꯡꯗ ꯁꯤ ꯂꯩꯕꯥꯛꯁꯦ ꯂꯣꯏ ꯆꯪꯈ꯭ꯔꯅꯦꯕ꯫ ꯑꯗꯨꯅ ꯁꯤꯒꯤ ꯃꯐꯝꯁꯤꯗ ꯊꯣꯜꯂꯤꯕ ꯅꯨꯄꯥ ꯑꯩꯈꯣꯏꯒꯤ ꯆꯥꯉꯝꯗꯕꯤꯒꯤ ꯏꯆꯤꯟ ꯏꯅꯥꯎꯁꯦ ꯑꯊꯨꯕ ꯃꯇꯝꯗ ꯃꯥ ꯑꯥꯏꯟꯒꯤ ꯃꯇꯦꯡ ꯂꯧꯔꯒ ꯑꯩꯈꯣꯏ ꯗꯤꯄꯥꯔꯠꯃꯦꯟꯅ ꯃꯥꯒꯤ ꯃꯊꯛꯇ ꯁꯣ ꯀꯣꯁ ꯅꯣꯇꯤꯁ ꯊꯥꯕꯤꯌꯨ, ꯑꯊꯨꯕ ꯃꯇꯝꯗ ꯐꯥꯕꯤꯌꯨ꯫ ꯑꯗꯨ ꯅꯠꯇ꯭ꯔꯒꯗꯤ ꯂꯝꯗꯝꯅꯔꯒꯗꯤ ꯑꯩꯈꯣꯏ ꯀꯦꯅꯦꯜꯁꯤ ꯂꯩꯔꯔꯣꯏ, ꯔꯥꯏꯠ ꯀꯦꯅꯦꯜꯁꯦ꯫ ꯃꯁꯤ ꯍꯥꯏꯔꯒ ꯑꯩꯈꯣꯏ ꯃꯔꯤ ꯂꯩꯅꯕ ꯑꯩꯈꯣꯏꯒꯤ ꯒꯣꯔꯃꯦꯟꯅꯁꯨ ꯑꯩꯈꯣꯏꯒꯤ ꯃꯤꯠꯌꯦꯡ ꯆꯪꯕꯤꯌꯨ꯫ ꯑꯩꯈꯣꯏꯒꯤ ꯐꯥꯔꯃꯔ ꯁꯥꯏꯠꯇ ꯑꯩꯈꯣꯏ ꯍꯧꯖꯤꯛ ꯍꯧꯖꯤꯛ ꯔꯥꯏꯠ ꯀꯦꯅꯦꯜꯁꯤ ꯌꯥꯝ ꯃꯔꯨ ꯑꯣꯏꯔꯤꯁꯤ ꯑꯟꯗ꯭ꯔꯣꯒꯤ ꯑꯩꯈꯣꯏꯒꯤ ꯄꯣꯏꯔꯣꯛꯄꯥꯠ ꯍꯥꯏꯁꯤꯗ ꯆꯍꯤ 2 ꯑꯩꯈꯣꯏ ꯂꯧ ꯁꯤꯔꯦ꯫ ꯍꯧꯖꯤꯛ ꯑꯩꯈꯣꯏ ꯗꯕꯜ ꯀ꯭ꯔꯣꯞꯄꯤꯡ ꯇꯧꯔꯤ꯫ ꯗꯕꯜ ꯀ꯭ꯔꯣꯞꯄꯤꯡ ꯇꯧꯕꯁꯤ 1200 ꯑꯕꯞꯇꯅꯤ ꯑꯩꯈꯣꯏ ꯂꯧ ꯁꯪꯉꯝ꯫ ꯑꯗꯨꯛꯀꯤ ꯃꯇꯤꯛ ꯑꯩꯈꯣꯏ ꯑꯟꯗ꯭ꯔꯣ ꯀꯦꯟꯗ꯭ꯔꯁꯦ ꯄꯣꯏꯔꯣꯛꯄꯥꯠꯁꯦ ꯆꯍꯤ 2 ꯂꯣꯟꯅꯅ ꯁꯤꯕꯁꯤꯗ ꯑꯗꯨꯛꯀꯤ ꯃꯇꯤꯛ ꯑꯩꯈꯣꯏ ꯋꯥꯕꯅ ꯃꯔꯝ ꯑꯣꯏꯔꯒ ꯑꯩꯈꯣꯏ ꯗꯕꯜ ꯀ꯭ꯔꯣꯞꯄꯤꯡ ꯇꯧꯖꯕꯅꯤ꯫ ꯗꯕꯜ ꯀ꯭ꯔꯣꯞꯄꯤꯡ ꯇꯧꯕꯁꯤꯗ ꯔꯥꯏꯠ ꯀꯦꯅꯦꯜꯅ ꯏꯁꯤꯡ ꯐꯖꯅ ꯄꯤꯔꯤ ꯍꯧꯖꯤꯛ꯫ ꯑꯗꯨꯕꯨ ꯍꯌꯦꯡ ꯍꯥꯡꯆꯤꯠꯇꯒꯤ ꯑꯊꯨꯕ ꯃꯇꯝꯗ ꯑꯩꯈꯣꯏ ꯏꯁꯤꯡ ꯊꯥꯕꯤꯔꯛꯎ꯫ ꯍꯧꯖꯤꯛ ꯑꯩꯈꯣꯏ ꯐꯧ ꯁꯛꯀꯥꯏꯔꯦ, ꯂꯪꯆꯥꯛ ꯂꯥꯛꯄ ꯌꯥꯎꯔꯤ, ꯂꯪꯆꯥꯛ ꯂꯥꯛꯇꯣꯔꯕ ꯌꯥꯎꯔꯤ ꯍꯧꯖꯤꯛ꯫ ꯁꯤꯁꯨ ꯗꯤꯄꯥꯔꯠꯃꯦꯟ ꯑꯝꯇꯪ ꯃꯤꯠꯌꯦꯡ ꯆꯪꯕꯤꯌꯨ꯫ ꯃꯁꯤ ꯍꯥꯏꯔꯒ ꯑꯩꯈꯣꯏꯒꯤ ꯋꯥꯡꯈꯦꯝ ꯀꯦꯟꯗ꯭ꯔꯒꯤ MLAꯁꯨ ꯑꯣꯏꯔꯤꯕ CLP leader ꯀꯩꯁꯥꯝ ꯃꯦꯘꯆꯟꯗ꯭ꯔ ꯁꯤꯡꯅ ꯂꯨꯆꯤꯡꯗꯨꯅ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ, NHIDCL ꯑꯃꯗꯤ ꯃꯅꯤꯄꯨꯔ ꯂꯩꯉꯥꯛꯀꯤ ꯋꯥꯇꯔ ꯔꯤꯁꯣꯔꯁ ꯗꯤꯄꯥꯔꯠꯃꯦꯟꯠꯀꯤ ꯑꯣꯐꯤꯁꯤꯌꯦꯜꯁꯤꯡꯒ ꯂꯣꯏꯅꯅ ꯋꯥꯏꯊꯧꯄꯥꯠꯀꯤ ꯍꯧꯖꯤꯛ ꯍꯧꯖꯤꯛ ꯄꯥꯏꯈꯠꯂꯤꯕ ꯊꯕꯛ ꯊꯧꯔꯝꯁꯤꯡ ꯌꯦꯡꯁꯤꯟꯕꯒ ꯂꯣꯏꯅꯅ ꯑꯀꯣꯏꯕꯗ ꯂꯩꯔꯤꯕ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯈꯟꯅ ꯅꯩꯅꯈ꯭ꯔꯦ꯫ ꯉꯁꯤꯒꯤ ꯌꯦꯡꯁꯤꯟ ꯈꯣꯡꯆꯠ ꯑꯗꯨꯗ ꯃꯅꯤꯄꯨꯔ ꯂꯩꯉꯥꯛꯀꯤ ꯋꯥꯇꯔ ꯔꯤꯁꯣꯔꯁ ꯗꯤꯄꯥꯔꯠꯃꯦꯟꯠꯀꯤ ꯁꯦꯀ꯭ꯔꯦꯇꯔꯤ ꯁꯣꯃꯣꯔꯖꯤꯠ ꯁꯂꯥꯝ, IAS chief engineer Y ꯍꯣꯃꯦꯟꯗ꯭ꯔꯣ ꯁꯤꯡ, SDO ꯂꯤꯂꯣꯡ M ꯄ꯭ꯔꯤꯌꯥꯁꯣꯔꯤ ꯗꯦꯕꯤ, SDC ꯂꯤꯂꯣꯡ CH Rakesh ꯁꯤꯡ, SDPO Thoubal O Ajit ꯁꯤꯡ, ꯗꯤꯁꯇ꯭ꯔꯤꯛ ꯑꯦꯒ꯭ꯔꯤꯀꯜꯆꯔ ꯑꯣꯐꯤꯁꯔ RK ꯎꯃꯥꯀꯥꯟꯇ ꯁꯤꯡ ꯑꯃꯗꯤ NHIDCLꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯋꯥꯏꯊꯧꯄꯥꯠꯀꯤ ꯑꯀꯣꯏꯕꯗ ꯂꯩꯔꯤꯕ ꯃꯤꯆꯝ ꯃꯤꯌꯥꯝ ꯌꯥꯎꯅ MLA Meghachandra ꯑꯃꯗꯤ ꯁꯔꯨꯛ ꯌꯥꯈꯤꯕ ꯃꯔꯤ ꯂꯩꯅꯕ ꯑꯣꯐꯤꯁꯤꯌꯦꯜꯁꯤꯡꯒ ꯋꯥꯏꯊꯧꯄꯥꯠꯀꯤ ꯐꯤꯕꯝ ꯌꯦꯡꯁꯤꯟꯃꯤꯟꯅꯗꯨꯅ ꯈꯟꯅ ꯅꯩꯅꯈꯤ꯫ NHIDCLꯅ ꯅꯦꯁꯅꯦꯜ ꯍꯥꯏꯋꯦ 102 ꯁꯦꯝꯒꯠꯄꯗ ꯋꯥꯏꯊꯧ ꯀꯦꯅꯦꯜ ꯐꯨꯟꯖꯤꯟꯈꯤꯕꯅ ꯋꯥꯏꯊꯧ ꯀꯦꯅꯦꯜꯗꯒꯤ ꯊꯧꯕꯥꯜ ꯈꯨꯅꯧꯒꯤ ꯂꯥꯏꯔꯝ ꯀꯦꯅꯦꯜ ꯐꯥꯎꯕ ꯂꯩꯔꯤꯕ ꯂꯧ ꯄꯔꯤ 4000ꯔꯣꯝ ꯑꯁꯤ ꯂꯧ ꯄꯥꯟꯕ ꯌꯥꯗꯅ ꯂꯩꯔꯤ꯫ ꯗꯕꯜ ꯀ꯭ꯔꯣꯞꯄꯤꯡ ꯇꯧꯔꯝꯐꯝꯁꯤꯡ ꯑꯁꯤ ꯍꯧꯈꯤꯕ ꯆꯍꯤ 3 ꯑꯁꯤꯗ ꯂꯧ ꯎꯅꯕ ꯁꯦꯟ ꯀꯌꯥ ꯆꯪꯅ ꯀꯟꯅ ꯍꯣꯠꯅꯔꯕꯁꯨ ꯌꯥꯗꯅ ꯂꯩꯔꯛꯂꯤ ꯑꯃꯗꯤ ꯉꯥꯒꯤ ꯐꯥꯔꯝ ꯀꯌꯥꯁꯨ ꯑꯃꯥꯡ ꯑꯇꯥ ꯊꯣꯛꯍꯟꯗꯨꯅ ꯂꯥꯛꯂꯤ꯫ ꯗꯤꯄꯥꯔꯠꯃꯦꯟꯠꯀꯤ ꯃꯤꯑꯣꯏꯁꯤꯡꯅ ꯑꯊꯨꯕꯗ ꯄꯥꯝꯕꯩ ꯑꯃ ꯄꯨꯊꯣꯛꯇꯨꯅ ꯂꯧ ꯎꯕ ꯌꯥꯍꯟꯕꯤꯌꯨ꯫ ꯂꯣꯏꯅꯅ ꯋꯥꯏꯊꯧꯄꯥꯠ ꯑꯁꯤ ꯃꯇꯝ ꯑꯃꯗ ꯁꯒꯣꯜ ꯀꯥꯡꯖꯩ, ꯃꯨꯛꯅꯥꯅꯆꯤꯡꯕ ꯁꯥꯟꯅꯔꯝꯕꯅꯤ, ꯑꯗꯨꯕꯨ ꯍꯧꯖꯤꯛꯇꯤ ꯁꯥꯟꯅꯕꯨꯡ ꯑꯃꯠꯇ ꯂꯩꯇ꯭ꯔꯦ꯫ ꯃꯔꯝ ꯑꯁꯤꯅ ꯇꯨꯔꯤꯁꯠꯁꯤꯡꯒꯤ ꯃꯤꯠꯌꯦꯡꯐꯝꯁꯨ ꯑꯣꯏꯕ ꯌꯥꯅꯕ ꯄꯥꯔꯛ ꯑꯃ ꯋꯥꯏꯊꯧꯄꯥꯠꯇ ꯁꯦꯝꯒꯠꯄꯤꯌꯨ ꯍꯥꯏꯅ ꯃꯤꯌꯥꯝꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯀꯣꯛꯍꯟꯅꯅꯕ ꯄ꯭ꯔꯣꯖꯦꯛ ꯀꯌꯥ ꯄꯥꯏꯈꯠꯅꯕ ꯍꯥꯟꯅꯅ ꯁꯦꯝ ꯁꯥꯕ ꯍꯧꯈ꯭ꯔꯦ꯫ ꯑꯊꯨꯕꯗ ꯃꯤꯌꯥꯝꯒꯤ ꯑꯋꯥꯕ ꯀꯣꯛꯂꯒꯅꯤ ꯍꯥꯏꯅ ꯋꯥꯇꯔ ꯔꯤꯁꯣꯔꯁ ꯗꯤꯄꯥꯔꯠꯃꯦꯟꯠꯀꯤ ꯃꯥꯏꯀꯩꯗꯒꯤ ꯊꯝꯈꯤ꯫ ꯃꯤꯌꯥꯝꯅ ꯊꯝꯂꯛꯈꯤꯕ ꯋꯥꯐꯝꯁꯤꯡ ꯇꯦꯛꯅꯤꯀꯦꯜꯒꯤ ꯑꯣꯏꯕ ꯋꯥꯐꯝ ꯈꯟꯅꯔꯒ ꯌꯥꯔꯕꯗꯤ ꯊꯕꯛ ꯑꯣꯏꯅ ꯑꯣꯟꯊꯣꯛꯅꯕ ꯍꯣꯠꯅꯒꯅꯤ ꯍꯥꯏꯅꯁꯨ ꯃꯔꯤ ꯂꯩꯅꯕ ꯗꯤꯄꯥꯔꯠꯃꯦꯟꯠꯁꯤꯡꯅ ꯃꯤꯌꯥꯝꯗ ꯊꯥꯖꯕ ꯊꯝꯈꯤ꯫ CLP leader ꯀꯩꯁꯥꯝ ꯃꯦꯘꯆꯟꯗ꯭ꯔ ꯁꯤꯡꯅ ꯍꯥꯏ, ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯍꯧꯈꯤꯕ ꯆꯍꯤ 3 ꯑꯁꯤ ꯗꯤꯄꯥꯔꯠꯃꯦꯟꯠꯁꯤꯡꯒꯤ ꯃꯤꯍꯨꯠꯁꯤꯡꯒ ꯋꯥꯏꯊꯧꯄꯥꯠꯀꯤ ꯐꯤꯕꯝ ꯑꯁꯤ ꯄꯨꯟꯅ ꯌꯦꯡꯁꯤꯟꯃꯤꯟꯅꯕꯒꯤ ꯈꯨꯗꯣꯡꯆꯥꯕ ꯐꯪꯈꯤꯗꯦ꯫ NHIDCLꯅ ꯅꯦꯁꯅꯦꯜ ꯍꯥꯏꯋꯦ ꯁꯦꯝꯒꯠꯂꯛꯄꯗ ꯋꯥꯇꯔ ꯔꯤꯁꯣꯔꯁ ꯗꯤꯄꯥꯔꯠꯃꯦꯟꯠꯀꯤ ꯂꯩꯔꯤꯕ ꯀꯦꯅꯦꯜ ꯑꯁꯤ ꯐꯨꯟꯖꯤꯟꯈꯤꯕꯗꯒꯤ ꯑꯀꯣꯏꯕꯗ ꯂꯩꯔꯤꯕ ꯗꯕꯜ ꯀ꯭ꯔꯣꯞꯄꯤꯡ ꯇꯧꯔꯝꯕ ꯂꯧꯐꯝꯁꯤꯡ ꯑꯁꯤ ꯑꯃꯠꯇ ꯂꯣꯛꯇꯅ ꯂꯩꯔꯛꯂꯤ꯫ ꯂꯣꯏꯅꯅ ꯉꯥꯒꯤ ꯐꯥꯔꯝꯁꯤꯡꯁꯨ ꯅꯣꯡꯖꯨ ꯊꯥ ꯃꯇꯝꯗ ꯏꯁꯤꯡ ꯏꯆꯥꯎ ꯊꯣꯛꯇꯨꯅ ꯑꯃꯥꯡ ꯑꯇꯥ ꯊꯣꯛꯄꯁꯤ ꯌꯥꯝꯅ ꯅꯨꯡꯉꯥꯏꯇꯦ꯫ ꯂꯧꯃꯤꯁꯤꯡꯒꯤ ꯑꯋꯥꯕꯁꯤꯡ ꯑꯁꯤ ꯃꯈꯥ ꯇꯥꯅ ꯊꯣꯛꯇꯅꯕ ꯂꯧ ꯎꯕꯒꯤ ꯃꯇꯝ ꯌꯧꯗ꯭ꯔꯤꯉꯩꯗ ꯋꯥꯇꯔ ꯔꯤꯁꯣꯔꯁ ꯗꯤꯄꯥꯔꯠꯃꯦꯟꯠꯅ ꯔꯤꯅꯣꯚꯦꯁꯟꯒꯤ ꯄ꯭ꯔꯣꯒ꯭ꯔꯥꯝ ꯑꯃ ꯍꯥꯞꯄꯤꯗꯨꯅ ꯑꯊꯨꯕꯗ ꯀꯦꯅꯦꯜ ꯑꯁꯤ ꯃꯍꯧꯁꯥꯒꯨꯝ ꯃꯊꯧ ꯇꯧꯍꯟꯅꯕ ꯍꯣꯠꯅꯕꯤꯔꯛꯀꯅꯤ ꯍꯥꯏꯕꯒꯤ ꯑꯥꯁꯥ ꯇꯧꯏ꯫ ꯂꯣꯏꯅꯅ ꯃꯤꯌꯥꯝꯅ ꯊꯦꯡꯅꯔꯤꯕ ꯑꯋꯥꯕꯁꯤꯡ ꯑꯃꯗꯤ ꯁꯦꯝꯒꯠꯄꯤꯅꯕ ꯊꯝꯂꯛꯂꯤꯕ ꯋꯥꯐꯝꯁꯤꯡ ꯊꯕꯛ ꯑꯣꯏꯅ ꯄꯥꯡꯊꯣꯛꯄꯤꯔꯛꯀꯅꯤ ꯍꯥꯏꯕꯒꯤ ꯊꯥꯖꯕꯁꯨ ꯊꯝꯂꯤ ꯍꯥꯏꯈꯤ꯫ ꯊꯧꯕꯥꯜ ꯑꯗꯒꯤ ꯕꯥꯕꯨ ꯕꯖꯥꯔ, ꯀꯤꯌꯥꯝ ꯂꯧꯀꯣꯟ ꯍꯥꯏꯇꯥꯔꯦ, ꯁꯤꯒꯤ ꯂꯧ ꯄꯔꯤ 4,000, ꯂꯧ ꯄꯔꯤ 4,000ꯃꯨꯛꯅꯤꯀꯣ꯫ ꯃꯁꯤꯒꯤꯁꯤ ꯗꯕꯜ ꯀ꯭ꯔꯣꯞꯄꯤꯡ ꯇꯧꯕ ꯌꯥꯕ ꯖꯒꯥꯅꯤ, ꯇꯧꯔꯤꯕꯅꯤ ꯍꯥꯟꯅ, ꯑꯗꯨ ꯆꯍꯤ 3ꯃꯨꯛꯁꯤ ꯇꯧꯗ꯭ꯔꯦ꯫ ꯑꯗꯨꯅ ꯃꯁꯤ ꯀꯔꯤꯒꯤꯅꯣ ꯍꯥꯏꯕꯗ, NHIDCLꯅ ꯅꯦꯁꯅꯦꯜ ꯍꯥꯏꯋꯦꯁꯦ ꯁꯦꯝꯃꯛꯄꯗ ꯃꯁꯤꯒꯤ ꯋꯥꯇꯔ ꯔꯤꯁꯣꯔꯁꯅ ꯄꯥꯏꯈꯠꯂꯤꯕ ꯀꯦꯅꯦꯜꯁꯤꯡꯁꯦ ꯃꯁꯤ ꯂꯣꯏꯅ ꯐꯨꯟꯖꯤꯟꯈꯤꯕ, ꯑꯗꯨꯗꯒꯤ ꯏꯁꯤꯡꯁꯦ ꯗ꯭ꯔꯦꯟ ꯑꯥꯎꯠ ꯇꯧꯅꯅꯕ, ꯏꯁꯤꯡ ꯆꯤꯡꯊꯣꯛꯅꯅꯕ ꯂꯩꯇꯕꯗꯒꯤ ꯍꯥꯏꯔꯤꯕ ꯗꯕꯜ ꯀ꯭ꯔꯣꯞꯄꯤꯡꯁꯦ ꯁꯤꯁꯨ ꯌꯥꯗ꯭ꯔꯦ꯫ ꯆꯍꯤ 3ꯁꯤ ꯂꯧ ꯎꯗ꯭ꯔꯦ꯫ ꯉꯥꯒꯤ ꯐꯥꯔꯝ ꯇꯧꯕ ꯃꯌꯥꯝꯁꯤꯡꯁꯤꯁꯨ ꯂꯣꯏꯅ ꯉꯥꯁꯤꯁꯨ ꯑꯝꯇ ꯆꯥꯗ꯭ꯔꯦ꯫ ꯁꯨꯝ ꯑꯩꯈꯣꯏꯒꯤ ꯅꯣꯡꯖꯨ ꯊꯥ ꯃꯇꯝ ꯅꯠꯇꯕꯗꯗꯤ ꯉꯥꯁꯤ ꯌꯣꯛꯈꯠꯂ ꯅꯣꯡꯖꯨ ꯊꯥ ꯌꯧꯔꯀꯥꯟꯗ ꯍꯦꯛꯇ ꯊꯨꯝꯈꯤꯕ꯫ ꯑꯗꯨꯒꯤ ꯑꯣꯏꯕ ꯑꯩꯈꯣꯏꯒꯤ ꯖꯣꯏꯟ ꯇꯨ ꯄ꯭ꯔꯣꯒ꯭ꯔꯥꯝ ꯑꯃꯅꯤ꯫ ꯃꯁꯤ ꯗꯤꯄꯥꯔꯠꯃꯦꯟꯁꯤꯡ ꯑꯩꯈꯣꯏ ꯂꯣꯏꯅ ꯑꯩꯈꯣꯏꯒꯤ ꯋꯥꯏꯊꯧ ꯄꯥꯠꯁꯤꯗ ꯃꯁꯤꯒꯤ ꯂꯧ ꯀꯟꯅꯅꯕ, ꯑꯗꯒꯤ then ꯄꯥꯏꯈꯠꯂꯤꯕ ꯋꯥꯏꯊꯧ ꯋꯥꯇꯔ ꯄ꯭ꯔꯣꯖꯦꯛꯁꯤ ꯃꯁꯤꯒꯤꯁꯨ ꯁꯛꯁꯦꯁꯐꯨꯜ ꯑꯣꯏꯅꯅꯕꯒꯤꯗꯃꯛ ꯑꯩꯈꯣꯏꯅ ꯄ꯭ꯔꯖꯥ ꯃꯌꯥꯝ, ꯑꯀꯣꯏꯕꯒꯤ ꯀ꯭ꯂꯕ ꯃꯌꯥꯝꯁꯤꯒ ꯖꯣꯏꯟ ꯑꯣꯏꯅ ꯑꯩꯈꯣꯏ ꯈꯟꯅ ꯅꯩꯅꯕꯒꯤ ꯑꯃꯁꯨꯡ ꯏꯟꯁꯄꯦꯛꯁꯟ ꯇꯧꯕꯒꯤ ꯄ꯭ꯔꯣꯒ꯭ꯔꯥꯝ ꯑꯃ ꯄꯥꯏꯈꯠꯆꯕꯅꯤ꯫ ꯑꯦꯅꯤꯋꯦ, ꯑꯩꯈꯣꯏ ꯗꯤꯄꯥꯔꯠꯃꯦꯟ ꯃꯌꯥꯝꯁꯤꯡꯁꯤ ꯂꯣꯏꯅ ꯑꯥꯏꯗꯤꯌꯥ ꯂꯩꯔꯦ꯫ ꯑꯗꯨꯅ ꯍꯧꯖꯤꯛ ꯑꯩꯈꯣꯏꯅ ꯄꯥꯝꯃꯤꯕꯁꯤ ꯃꯁꯤꯒꯤ ꯍꯥꯟꯅ ꯑꯩꯈꯣꯏꯒꯤ ꯄꯥꯏꯈꯠꯂꯤꯕ ꯋꯥꯏꯊꯧ ꯋꯥꯇꯔ ꯔꯤꯁꯣꯔꯁ ꯗꯤꯄꯥꯔꯠꯃꯦꯟꯅ ꯄꯥꯏꯈꯠꯂꯤꯕ ꯋꯥꯇꯔ ꯕꯣꯗꯤ ꯄ꯭ꯔꯣꯖꯦꯛ, ꯑꯗꯒꯤ ꯃꯁꯤꯁꯨ ꯃꯄꯨꯡ ꯐꯥꯅ ꯄꯥꯏꯈꯠꯄ, then ꯑꯗꯒꯤ ꯍꯥꯟꯅ ꯋꯥꯇꯔ ꯔꯤꯁꯣꯔꯁ ꯗꯤꯄꯥꯔꯠꯃꯦꯟꯅ ꯄꯥꯏꯈꯠꯈꯤꯕ ꯀꯦꯅꯦꯜꯁꯤꯡꯁꯤꯁꯨ ꯅꯦꯁꯅꯦꯜ ꯍꯥꯏꯋꯦ ꯁꯦꯝꯕꯗ ꯐꯨꯟꯈꯤꯕꯁꯤꯁꯨ ꯃꯁꯤꯁꯨ ꯐꯖꯅ ꯑꯃꯨꯛ ꯔꯤꯅꯣꯚꯦꯁꯟ ꯇꯧꯕ, ꯑꯅꯧꯕ ꯑꯃ ꯁꯦꯝꯃꯒ ꯏꯁꯤꯡꯁꯦ ꯆꯦꯟꯊꯣꯛꯈꯤꯅꯕ ꯇꯧꯕ꯫ ꯃꯔꯛꯁꯤꯗ ꯄ꯭ꯔꯣꯕ꯭ꯂꯦꯝ ꯑꯃꯅ ꯑꯩꯈꯣꯏ UFOꯒꯤ ꯏꯆꯤꯟ ꯏꯅꯥꯎꯁꯤꯡꯒꯤ ꯃꯣꯏꯒꯤ ꯁꯪ ꯑꯃ ꯍꯥꯟꯅ ꯂꯩꯔꯝꯕꯁꯦ, ꯃꯁꯤꯒꯤ ꯈꯤꯇꯪ ꯁꯤꯒꯤꯁꯨ ꯀꯦꯅꯦꯜ ꯃꯌꯥꯁꯤ ꯑꯣꯏꯕꯁꯤꯅ ꯄ꯭ꯔꯣꯕ꯭ꯂꯦꯝ ꯑꯃ ꯂꯥꯛꯑꯦ꯫ ꯑꯗꯨꯅ ꯑꯩꯈꯣꯏ ꯄꯨꯟꯅ ꯖꯣꯏꯟꯠꯂꯤ ꯑꯩꯈꯣꯏ ꯌꯥꯝ ꯑꯟꯗꯔꯁꯇꯦꯟꯗꯤꯡꯗ ꯇꯧꯔꯒ, ꯑꯗꯒꯤ ꯃꯁꯤꯒꯤ ꯏꯁꯤꯡꯁꯨ ꯆꯦꯜꯍꯟꯈꯤꯕ ꯃꯌꯥꯝꯁꯨ ꯀꯔꯝꯍꯥꯏꯅ ꯇꯧꯁꯤꯒꯦ ꯍꯥꯏꯗꯅ ꯈꯟꯅ ꯅꯩꯅꯕꯒꯤ ꯑꯣꯏꯕ ꯋꯥꯐꯝꯅꯤ꯫ ꯑꯦꯅꯤꯋꯦ, ꯃꯁꯤꯒꯤꯁꯤ ꯍꯟꯗꯛꯀꯤ ꯂꯥꯛꯀꯗꯧꯔꯤꯕ ꯂꯧꯎ ꯁꯤꯡꯎꯕꯒꯤ ꯄ꯭ꯔꯣꯒ꯭ꯔꯥꯝꯁꯦ ꯄꯥꯏꯈꯠꯄ ꯌꯥꯅꯅꯕ ꯃꯁꯤ ꯑꯩꯈꯣꯏ ꯗꯤꯄꯥꯔꯠꯃꯦꯟꯅ ꯄꯥꯏꯈꯠꯄꯤꯅꯅꯕ ꯑꯩꯅ ꯏꯀꯥꯏ ꯈꯨꯝꯅꯖꯔꯤꯕ ꯑꯩꯈꯣꯏꯒꯤ ꯋꯥꯇꯔ ꯔꯤꯁꯣꯔꯁꯀꯤ ꯀꯃꯤꯁꯅꯔ, ꯆꯤꯐ ꯏꯟꯖꯤꯅꯤꯌꯥꯔꯗ ꯑꯩꯅ ꯔꯤꯀ꯭ꯋꯦꯁ ꯇꯧꯖꯅꯤꯡꯉꯤꯕꯁꯤ, ꯃꯁꯤ ꯍꯟꯗꯛꯀꯤ ꯃꯁꯤ ꯊꯧꯕꯥꯜ ꯈꯨꯅꯧꯐꯥꯎꯁꯦ ꯂꯣꯏꯅ ꯍꯟꯗꯛꯁꯤ ꯉꯥꯒꯤ ꯐꯥꯝ, ꯂꯧꯎ ꯁꯤꯡꯎꯕꯁꯤ ꯂꯣꯏ ꯁꯤꯕ꯫ ꯁꯣꯝ ꯊꯤꯌꯥꯝꯂꯣꯝꯒꯤꯁꯨ ꯀꯩꯔꯥꯎ ꯀꯦꯟꯗ꯭ꯔꯒꯤ ꯃꯇꯦꯛ ꯑꯃ ꯁꯤꯁꯨ ꯂꯣꯏ ꯁꯤꯕ, ꯁꯤꯗ ꯂꯣꯏꯅ ꯗ꯭ꯔꯦꯟ ꯑꯥꯎꯠ ꯇꯧꯔꯛꯀꯗꯕꯅꯦꯕ꯫ ꯑꯗꯨꯅ ꯍꯥꯏꯔꯤꯕ ꯀꯦꯅꯦꯜꯁꯤꯡꯁꯦ ꯐꯖꯅ ꯔꯤꯅꯣꯚꯦꯠ ꯑꯝꯇ ꯗꯤꯄꯥꯔꯠꯃꯦꯟꯇꯦꯜꯂꯤ ꯑꯣꯏꯔꯒꯁꯨ ꯗꯤꯄꯥꯔꯠꯃꯦꯟꯅ ꯔꯤꯅꯣꯚꯦꯁꯟ ꯑꯝꯇꯪ ꯇꯧꯕꯤꯌꯨ꯫ ꯑꯗꯨ ꯅꯠꯇ꯭ꯔꯕꯗꯤ ꯂꯧ ꯄꯔꯤ 4000ꯁꯦ ꯃꯁꯤ ꯍꯟꯗꯛꯁꯨ ꯂꯧ ꯎꯕ ꯌꯥꯔꯔꯣꯏ꯫ ꯑꯩꯅ ꯃꯇꯝ ꯆꯥꯅ ꯍꯥꯏꯖꯔꯤꯕꯁꯤ ꯃꯁꯤ ꯂꯧꯎ ꯁꯤꯡꯎꯕꯒꯤ, ꯂꯧ ꯎꯖꯔꯤꯕ ꯃꯌꯥꯝꯗꯨꯒꯤ ꯏꯟꯇꯔꯦꯁꯇꯅꯤ꯫ ꯑꯗꯨꯅ ꯃꯁꯤ ꯗꯤꯄꯥꯔꯠꯃꯦꯟꯒꯤ ꯍꯣꯜ ꯁ꯭ꯇꯥꯐ, ꯑꯗꯒꯤ SOEꯗꯒꯤ ꯍꯧꯔꯒꯅ ꯀꯃꯤꯁꯅꯔ ꯐꯥꯎ ꯌꯥꯎꯔꯦ꯫ ꯑꯗꯨꯅ ꯍꯟꯗꯛꯁꯤ ꯗꯤꯄꯥꯔꯠꯃꯦꯟꯅ ꯌꯥꯝꯅ ꯁꯦꯔꯤꯌꯁ ꯀꯟꯁꯔꯟ ꯑꯝꯇ ꯃꯁꯤ ꯇꯧꯕꯤꯌꯨ ꯍꯥꯏꯗꯨꯅ ꯑꯩꯅ ꯑꯩꯈꯣꯏꯒꯤ ꯇꯨꯔ ꯄ꯭ꯔꯣꯒ꯭ꯔꯥꯝꯁꯤ ꯁꯤꯟꯖꯕꯅꯤ꯫ ꯂꯣꯏꯅꯅ ꯃꯁꯤꯒꯤ ꯑꯩꯈꯣꯏꯒꯤ ꯆꯤꯐ ꯏꯟꯖꯤꯅꯤꯌꯥꯔꯅꯁꯨ ꯆꯥꯎꯔꯥꯛꯄ ꯑꯥꯏꯗꯤꯌꯥ ꯑꯃꯗꯤ ꯍꯥꯏꯔꯦ꯫ ꯍꯥꯏꯔꯤꯕꯁꯤ ꯍꯟꯗꯛꯀꯤ ꯄ꯭ꯔꯣꯒ꯭ꯔꯥꯝꯗ ꯃꯁꯤꯒꯤ ꯀꯦꯅꯦꯜꯁꯤ ꯁꯦꯝꯕꯒꯤ ꯄ꯭ꯔꯣꯒ꯭ꯔꯥꯝ ꯑꯃꯗꯤ ꯂꯩꯔꯦꯅ ꯑꯩꯈꯣꯏ ꯆꯤꯐ ꯏꯟꯖꯤꯅꯤꯌꯥꯔꯅꯁꯨ ꯍꯥꯏꯔꯦ꯫ ꯁꯤꯅ ꯃꯇꯦꯛꯁꯤꯒꯤ NHIDCLꯅ ꯐꯨꯟꯖꯤꯜꯂꯛꯈꯤꯕ, ꯂꯝꯕꯤ ꯁꯦꯝꯕꯗ ꯂꯩꯕꯥꯛ ꯐꯨꯟꯖꯤꯜꯂꯛꯈꯤꯕꯁꯤꯒꯤ, ꯁꯤꯒꯤ ꯍꯥꯏꯕ ꯃꯇꯦꯛꯁꯤꯒꯤꯅꯤ꯫ ꯑꯗꯨꯕꯨ ꯁꯤꯒꯤ ꯍꯣꯜ ꯀꯤꯂꯣꯃꯤꯇꯔ 4-5ꯁꯦ ꯃꯁꯤ ꯔꯤꯅꯣꯚꯦꯁꯟ ꯑꯃ ꯇꯧꯗ꯭ꯔꯒꯗꯤ ꯗꯕꯜ ꯀ꯭ꯔꯣꯞꯄꯤꯡ ꯑꯗꯒꯤ ꯉꯥꯒꯤ ꯐꯥꯔꯝ ꯇꯧꯕꯁꯤ ꯌꯥꯔꯣꯏꯗꯣꯏꯅꯤ꯫ ꯑꯗꯨꯅ ꯗꯤꯄꯥꯔꯠꯃꯦꯟꯇꯦꯜꯂꯤ ꯑꯣꯏꯔꯒꯁꯨ ꯃꯁꯤ ꯄ꯭ꯔꯣꯒ꯭ꯔꯥꯝ ꯑꯃ ꯈꯔ ꯇꯧꯕꯤꯔꯒ ꯇꯧꯕꯤꯒꯅꯤ꯫ ꯈꯣꯡꯕꯥꯟ ꯇꯥꯕꯝꯁ ꯄ꯭ꯔꯗꯛꯁꯟꯒꯤ ꯕꯦꯅꯔ ꯃꯈꯥꯗ ꯄꯨꯊꯣꯛꯄ ꯔꯥꯀꯦꯁ ꯃꯣꯏꯔꯥꯡꯊꯦꯝꯅ ꯗꯤꯔꯦꯛꯁꯟ ꯄꯤꯕ ꯃꯅꯤꯄꯨꯔꯤ ꯐꯤꯆꯔ ꯐꯤꯜꯝ ꯐꯃꯣꯏꯕꯤ, ꯗ ꯒꯣꯗꯦꯁ ꯑꯣꯐ ꯄꯦꯗꯤ ꯍꯥꯏꯔꯤꯕ ꯐꯤꯜꯝ ꯑꯁꯤ ꯂꯥꯛꯂꯤꯕ ꯃꯦꯒꯤ ꯇꯥꯔꯤꯛ 15ꯗꯒꯤ ꯃꯦꯒꯤ ꯇꯥꯔꯤꯛ 24 ꯐꯥꯎꯕ ꯏꯟꯗꯤꯌꯥ ꯍꯦꯕꯤꯇꯦꯠ ꯁꯦꯟꯇꯔ, ꯅ꯭ꯌꯨ ꯗꯦꯜꯂꯤꯗ ꯄꯥꯡꯊꯣꯛꯀꯗꯕ 18 ꯍꯦꯕꯤꯇꯦꯠ ꯐꯤꯜꯝ ꯐꯦꯁꯇꯤꯚꯦꯜ 2026 ꯅ꯭ꯌꯨ ꯗꯦꯜꯂꯤꯗ ꯁꯦꯂꯦꯛꯁꯟ ꯇꯧꯔꯛꯈ꯭ꯔꯦ꯫ ꯐꯤꯜꯝ ꯑꯁꯤꯒꯤ ꯄ꯭ꯔꯗ꯭ꯌꯨꯁꯔ ꯑꯣꯏꯔꯤꯕ ꯁꯨꯔꯖ ꯈꯣꯡꯕꯥꯟ ꯇꯥꯕꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯐꯤꯜꯝ ꯑꯁꯤ ꯅꯦꯁꯅꯦꯜꯒꯤ ꯑꯃꯗꯤ ꯏꯟꯇꯔꯅꯦꯁꯅꯦꯜꯒꯤ ꯃꯃꯤꯡ ꯂꯩꯔꯕ ꯐꯦꯁꯇꯤꯚꯦꯜ ꯀꯌꯥꯗꯁꯨ ꯎꯠꯂꯨꯔꯕ ꯐꯤꯜꯝ ꯑꯃꯅꯤ꯫ ꯐꯤꯜꯝ ꯑꯁꯤ ꯃꯅꯤꯄꯨꯔꯗ ꯊꯣꯛꯄ ꯌꯥꯝꯅ ꯊꯣꯛꯍꯟꯅꯤꯡꯗꯕ ꯂꯥꯏꯕꯛ ꯊꯤꯕ ꯊꯧꯗꯣꯛ, ꯂꯧ ꯌꯩꯔꯝꯗꯥꯏꯗ ꯄꯩꯗꯨꯅ ꯊꯝꯖꯕ ꯐꯧꯕꯤ ꯃꯩ ꯊꯥꯔꯝꯕꯒꯤ ꯊꯧꯗꯣꯛꯇ ꯌꯨꯝꯐꯝ ꯑꯣꯏꯕ ꯐꯤꯜꯝ ꯑꯃꯅꯤ꯫ ꯑꯁꯤꯒꯨꯝꯕ ꯃꯤꯅꯨꯡꯁꯤ ꯂꯩꯇꯅ ꯆꯠꯊꯔꯤꯕ ꯊꯧꯑꯣꯡ ꯑꯁꯤꯕꯨ ꯇꯧꯕꯤꯗꯅꯕ ꯃꯤꯌꯥꯝꯗ ꯑꯥꯄꯤꯜ ꯇꯧꯕ ꯐꯤꯜꯝ ꯑꯃꯅꯤ ꯍꯥꯏꯔꯤ꯫ ꯐꯤꯜꯝ ꯑꯁꯤꯗ ꯃꯔꯨꯑꯣꯏꯕ ꯁꯛꯇꯝ ꯂꯥꯡꯂꯤꯕꯁꯤꯡꯗꯤ ꯔꯥꯖꯨ ꯅꯣꯡ, Y ꯀꯨꯃꯥꯔꯖꯤꯠ, CH ꯏꯅꯥꯎꯕꯤ, ꯂꯣꯏꯇꯣꯡꯕꯝ ꯗꯣꯔꯦꯟꯗ꯭ꯔ, ꯁꯨꯁꯃꯥ ꯈꯦꯇ꯭ꯔꯤ, ꯆꯥꯏꯜ ꯑꯥꯔꯇꯤꯁꯇ ꯚꯨꯃꯤ ꯈ꯭ꯋꯥꯏꯔꯥꯛꯄꯝ, ꯁꯤꯡꯒꯔ ꯑꯦꯟ ꯂꯤꯔꯤꯛꯁ ꯊꯣꯛꯆꯣꯝ ꯂꯥꯟꯁꯅꯥ ꯆꯅꯨ, ꯃ꯭ꯌꯨꯖꯤꯛ ꯗꯤꯔꯦꯛꯇꯔ ꯇꯦꯅꯥꯎ HD, cinematography ꯕꯨꯡ ꯀꯣꯟꯖꯦꯡꯕꯝ, ꯑꯦꯗꯤꯇꯔ ꯔꯥꯀꯦꯁ ꯃꯣꯏꯔꯥꯡꯊꯦꯝ, ꯁ꯭ꯇꯣꯔꯤ ꯔꯥꯀꯦꯁ ꯃꯣꯏꯔꯥꯡꯊꯦꯝ, ꯁꯣꯃꯔꯦꯟꯗ꯭ꯔꯣ ꯃꯣꯏꯔꯥꯡꯊꯦꯝ, ꯖꯦꯅꯤꯁ ꯁꯂꯥꯝ, ꯁ꯭ꯀ꯭ꯔꯤꯟ ꯄ꯭ꯂꯦ ꯑꯦꯟ ꯗꯥꯏꯂꯣꯒ Y ꯀꯨꯃꯥꯔꯖꯤꯠ, ꯀꯣ-ꯄ꯭ꯔꯗ꯭ꯌꯨꯁꯔ and production design ꯁꯥꯟꯇꯤ ꯔꯥꯖ, ꯄ꯭ꯔꯗ꯭ꯌꯨꯁꯔ ꯁꯨꯔꯖ ꯈꯣꯡꯕꯥꯟ ꯇꯥꯕꯝ ꯑꯃꯗꯤ ꯗꯤꯔꯦꯛꯇꯔꯅ ꯔꯥꯀꯦꯁ ꯃꯣꯏꯔꯥꯡꯊꯦꯝꯅꯤ꯫ ꯃꯦꯒꯤ ꯇꯥꯔꯤꯛ 2ꯗꯒꯤ 5 ꯐꯥꯎꯕ ꯔꯣꯌꯦꯜ ꯀꯦꯁꯇꯜ ꯕꯦꯡꯀ꯭ꯋꯦꯠ ꯍꯣꯜ, ꯁꯍꯥꯔꯟꯄꯨꯔ, ꯎꯠꯇꯔ ꯄ꯭ꯔꯗꯦꯁꯇ ꯏꯟꯗꯤꯌꯥ ꯑꯦꯟꯇꯤ ꯒ꯭ꯔꯦꯜ ꯐꯥꯏꯇꯤꯡ ꯑꯦꯁꯣꯁꯤꯌꯦꯁꯟꯅ ꯁꯤꯟ ꯂꯥꯡꯗꯨꯅ ꯑꯦꯟꯇꯤ ꯒ꯭ꯔꯦꯜ ꯐꯥꯏꯇꯤꯡ ꯋꯥꯔꯜꯗ ꯐꯦꯗꯔꯦꯁꯟ ꯐꯥꯏꯅꯥꯟꯁꯀꯤ ꯂꯝꯖꯤꯡ ꯃꯈꯥꯗ ꯄꯥꯡꯊꯣꯛꯈꯤꯕ ꯐꯥꯔꯁ ꯏꯟꯇꯔꯅꯦꯁꯅꯦꯜ ꯑꯦꯟꯇꯤ ꯒ꯭ꯔꯦꯜ ꯐꯥꯏꯇꯤꯡ ꯁꯦꯃꯤꯅꯥꯔ ꯑꯃꯁꯨꯡ ꯏꯟꯗꯣ ꯅꯦꯄꯥꯜ ꯆꯦꯝꯄꯤꯌꯟꯁꯤꯞ 2026ꯇ ꯁꯉꯥꯏ ꯄꯨꯔꯧ ꯃꯃꯥꯡ ꯂꯩꯀꯥꯏ, ꯏꯝꯐꯥꯜ ꯋꯦꯁꯇ ꯂꯩꯕ ꯃꯥꯁꯇꯔ ꯊꯣꯛꯆꯣꯝ ꯇꯔꯨꯟꯀꯨꯃꯥꯔ ꯃꯤꯇꯩ, ꯆꯍꯤ 45ꯅ ꯑꯟꯗꯔ 62.9 kgꯗ ꯃꯥꯁꯇꯔ ꯗꯤꯚꯤꯖꯟꯗ ꯒꯣꯜꯗ ꯃꯦꯗꯜ ꯂꯧꯔꯛꯄꯗ ꯃꯅꯤꯄꯨꯔ ꯑꯦꯟꯇꯤ ꯒ꯭ꯔꯦꯜ ꯐꯥꯏꯇꯤꯡ ꯑꯦꯁꯣꯁꯤꯌꯦꯁꯟ, ꯃꯤꯐꯥꯅ ꯅꯨꯡꯉꯥꯏꯕ ꯐꯣꯡꯗꯣꯔꯛꯂꯤ꯫ ꯃꯤꯐꯥꯒꯤ ꯐꯥꯎꯟꯗꯔ ꯄ꯭ꯔꯦꯁꯤꯗꯦꯟꯠ ꯃꯥꯁꯇꯔ CS Premchandra ꯁꯤꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯒ꯭ꯔꯥꯟꯗ ꯃꯥꯁꯇꯔ ꯄꯤꯇꯔ ꯂꯦꯚꯦꯜꯒꯤ ꯂꯝꯖꯤꯡ ꯃꯈꯥꯗ ꯄꯥꯡꯊꯣꯛꯈꯤꯕ ꯔꯦꯐ꯭ꯔꯤ ꯖꯖ ꯁꯦꯃꯤꯅꯥꯔ ꯑꯃꯁꯨꯡ ꯗꯦꯟ ꯒ꯭ꯔꯦꯗꯤꯡꯗ ꯃꯥꯁꯇꯔ CS Premchandra ꯁꯤꯡꯅ ꯁꯦꯀꯦꯟ ꯗꯦꯟ ꯑꯃꯁꯨꯡ ꯃꯥꯁꯇꯔ ꯊꯣꯛꯆꯣꯝ ꯇꯔꯨꯟꯀꯨꯃꯥꯔ ꯃꯤꯇꯩꯅ ꯐꯥꯔꯁ ꯗꯦꯟ ꯑꯦꯟꯇꯤ ꯒ꯭ꯔꯦꯜ ꯐꯥꯏꯇꯤꯡ ꯋꯥꯔꯜꯗ ꯐꯦꯗꯔꯦꯁꯟ ꯐ꯭ꯔꯥꯟꯁꯀꯤ ꯁꯥꯔꯇꯤꯐꯤꯀꯦꯠꯁꯤꯡꯁꯨ ꯁꯤꯟꯅꯔꯛꯈꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕꯁꯤꯡꯅ ꯃꯅꯤꯄꯨꯔꯒꯤ ꯉꯝꯈꯩ ꯂꯥꯟꯁꯤꯜꯂꯛꯇꯨꯅ ꯌꯨꯝ ꯀꯩ ꯀꯩꯊꯦꯜꯁꯤꯡꯅꯆꯤꯡꯕ ꯇꯨꯝꯅ ꯃꯩ ꯊꯥꯕꯒꯤ ꯊꯕꯛ ꯆꯠꯊꯔꯛꯈ꯭ꯔꯦ꯫ ꯀꯥꯝꯖꯣꯡ ꯑꯃꯗꯤ ꯎꯈ꯭ꯔꯨꯜ ꯗꯤꯁꯇ꯭ꯔꯤꯛ ꯑꯁꯤ ꯃꯅꯤꯄꯨꯔꯒꯤ ꯁ꯭ꯇꯦꯠ ꯑꯃꯗꯤ ꯏꯟꯗꯤꯌꯟ ꯌꯨꯅꯤꯌꯟꯒꯤ ꯁꯔꯨꯛ ꯑꯃ ꯅꯠꯇꯕ꯭ꯔꯥ ꯍꯥꯏꯅ ꯀꯣꯀꯣꯃꯤꯅ ꯋꯥꯍꯪ ꯍꯪꯂꯛꯂꯤ꯫ ꯑꯃꯗꯤ MP ꯕꯤꯃꯣꯜꯗ ꯌꯨꯝꯐꯝ ꯌꯥꯎꯗꯕ ꯃꯔꯥꯜꯁꯤꯡ ꯃꯤꯑꯣꯏ ꯈꯔꯅ ꯊꯪꯖꯤꯜꯂꯦ ꯍꯥꯏꯅ MPCCꯒꯤ ꯖꯦꯅꯔꯦꯜ ꯁꯦꯀ꯭ꯔꯦꯇꯔꯤ ꯁꯦꯔꯥꯝ ꯅꯤꯀꯦꯟꯅ ꯐꯣꯡꯗꯣꯛꯈ꯭ꯔꯦ꯫ ꯉꯁꯤꯒꯤ ꯑꯣꯏꯅ ꯅꯣꯔꯊ ꯏꯁ ꯋꯤꯟꯗꯣ TVꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ Admission open, admission open. National Institute of Electronics and Information Technology, NIELIT ꯏꯝꯐꯥꯜꯒꯤ ꯇꯣꯉꯥꯟ ꯇꯣꯉꯥꯟꯕ ꯀꯣꯔꯁꯁꯤꯡꯒꯤ ꯑꯦꯗꯃꯤꯁꯟ ꯍꯧꯖꯔꯤ꯫ ꯆꯍꯤ 1ꯒꯤ PGDCA, ꯆꯍꯤ 2ꯒꯤ MCA, M.Tech AI and ML, MSc IT, MSc Bioinformatics ꯌꯥꯎꯅ 2026-2027 ꯁꯦꯁꯟꯒꯤꯗꯃꯛ ꯆꯍꯤ 4ꯒꯤ BCA, BSc Computer Science, B.Tech AI and ML ꯑꯃꯁꯨꯡ ꯆꯍꯤ 3ꯒꯤ ꯗꯤꯄ꯭ꯂꯣꯃꯥ ꯏꯟꯖꯤꯅꯤꯌꯔꯤꯡꯗ ꯃꯤꯡ ꯆꯟꯅꯅꯕ ꯔꯦꯖꯤꯁꯇ꯭ꯔꯦꯁꯟ ꯇꯧꯕ ꯌꯥꯔꯒꯅꯤ꯫ PGDCA, MCA, M.Tech AI and ML, MSc IT, MSc Bioinformaticsꯀꯤ ꯑꯣꯏꯅ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯂꯥꯛꯂꯤꯕ ꯖꯨꯟꯒꯤ ꯇꯥꯔꯤꯛ 12ꯅꯤ꯫ ꯑꯦꯟꯇ꯭ꯔꯥꯟꯁ ꯇꯦꯁꯅ ꯖꯨꯟꯒꯤ ꯇꯥꯔꯤꯛ 17ꯇ ꯄꯥꯡꯊꯣꯛꯀꯅꯤ꯫ BCA, BSc Computer Science, B.Tech AI and MLꯒꯤ registration ꯇꯧꯕꯒꯤ ꯑꯔꯣꯏꯕ ꯅꯨꯃꯤꯠꯅ ꯃꯦꯒꯤ ꯇꯥꯡ 20ꯅꯤ꯫ ꯑꯦꯟꯇ꯭ꯔꯥꯟꯁ ꯇꯦꯁꯅ ꯃꯦꯒꯤ ꯇꯥꯔꯤꯛ 24ꯗ ꯄꯥꯡꯊꯣꯛꯀꯅꯤ꯫ ꯅꯨꯄꯥ ꯃꯆꯥ ꯑꯃꯁꯨꯡ ꯅꯨꯄꯤ ꯃꯆꯥꯒꯤ ꯍꯣꯁꯇꯦꯜꯒꯤ ꯈꯨꯗꯣꯡꯆꯥꯕꯁꯨ ꯄꯤꯖꯔꯤ꯫ SC ꯑꯃꯁꯨꯡ ST ꯃꯍꯩꯔꯣꯏꯁꯤꯡꯒꯤ ꯇ꯭ꯌꯨꯁꯟ ꯐꯤ ꯐ꯭ꯔꯤ ꯑꯣꯏꯖꯒꯅꯤ꯫ ꯄꯤꯖꯔꯤꯕ QR code ꯑꯁꯤꯗ ꯁ꯭ꯀꯦꯟ ꯇꯧꯔꯒ ꯑꯣꯟꯂꯥꯏꯟ ꯔꯦꯖꯤꯁꯇ꯭ꯔꯦꯁꯟ ꯇꯧꯕꯁꯨ ꯌꯥꯒꯅꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 8132062261 ꯅꯠꯇ꯭ꯔꯒꯅ 7005106072ꯗ ꯀꯣꯜ ꯇꯧꯕꯤꯔꯛꯇꯨꯅ ꯈꯪꯕꯤꯕ ꯌꯥꯒꯅꯤ꯫